ꯍꯥꯏꯌꯨꯅꯦ ꯅꯪꯁꯨ ꯊꯧꯔꯥꯅꯤ꯫ ꯑꯁꯨꯛ ꯋꯥꯅ ꯍꯤꯡꯒꯗꯕꯒꯤ ꯁꯔꯨꯛ ꯖꯃꯨꯅꯥꯒꯤ ꯏꯔꯣꯜꯅꯨꯡꯗ ꯆꯣꯡꯊꯗꯨꯅ ꯑꯩꯈꯣꯏ ꯑꯅꯤꯒꯤ ꯊꯋꯥꯏꯁꯦ ꯊꯥꯈꯤꯕꯅ ꯄꯨꯟꯁꯤꯒꯤ ꯑꯔꯥꯟ ꯈꯨꯕꯝ ꯐꯪꯂꯣꯏꯗ꯭ꯔꯥ?" ꯊꯧꯔꯥꯅꯤ ꯃꯄꯨꯔꯣꯏꯕꯒꯤ ꯋꯥꯐꯝ ꯇꯥꯔꯒ ꯃꯄꯤ ꯂꯦꯞꯄ ꯂꯩꯇꯅ ꯆꯤꯟꯊꯖꯩ꯫ ꯃꯄꯨꯔꯣꯏꯕ ꯕ꯭ꯔꯥꯍꯃꯟꯒꯤ ꯈꯨꯌꯥꯒꯤ ꯎꯐꯨꯜ ꯂꯧꯗꯨꯅ ꯃꯀꯣꯛꯇ ꯍꯥꯞꯆꯩ, ꯑꯗꯨꯒ ꯇꯅꯤꯛ ꯇꯅꯤꯛ ꯍꯥꯏꯔꯛꯂꯝꯃꯤ, "ꯃꯣꯏ ꯑꯩꯒ꯭ꯌꯥ, ꯑꯩꯍꯥꯛꯇꯤ ꯅꯍꯥꯛꯀꯤ ꯇꯨꯡꯏꯟꯕꯤꯅꯤ꯫ ꯅꯅꯥꯏꯗꯤ ꯏꯄꯨꯔꯣꯏꯕꯅ ꯆꯠꯄ ꯂꯝꯕꯤꯗꯣ ꯑꯩꯒꯤꯁꯨ ꯑꯄꯥꯝꯕꯅꯤ꯫ ꯃꯁꯤꯅ ꯄꯨꯏꯅꯒꯤ ꯃꯁꯛꯅꯤ ꯈꯟꯖꯔꯤꯕꯅꯤ꯫ ꯑꯩꯈꯣꯏ ꯑꯅꯤꯃꯛ ꯄꯨꯛꯆꯦꯜ ꯇꯞꯂꯕꯤ ꯖꯃꯨꯅꯥꯒꯤ ꯏꯔꯣꯜꯅꯨꯡꯗ ꯆꯣꯡꯊꯗꯨꯅ ꯊꯋꯥꯏꯁꯦ ꯊꯥꯃꯤꯟꯅꯔꯁꯤ꯫ ꯑꯩ ꯏꯁꯥꯅ ꯌꯥꯔꯦ꯫" ꯃꯈꯣꯏ ꯑꯅꯤꯃꯛ ꯄꯤꯔꯥꯡꯇꯅ ꯊꯨꯝꯍꯠꯂꯕ ꯃꯤꯠꯁꯅꯥꯁꯤꯡ ꯑꯗꯨꯅ ꯑꯃꯅ ꯑꯃꯕꯨ ꯌꯦꯡꯅꯩ꯫ ꯑꯔꯣꯏꯕꯗ ꯃꯈꯨꯠ ꯆꯦꯖꯦꯠ ꯄꯥꯏꯁꯤꯟꯃꯤꯟꯅꯩ꯫ ꯃꯃꯤꯠ ꯎꯏꯁꯤꯟꯗꯨꯅ ꯃꯆꯤꯟꯗ ꯍꯔꯤ ꯅꯥꯝ ꯁꯣꯜꯂꯤ꯫ ꯍꯧꯖꯤꯛ ꯄꯨꯟꯅ ꯇꯥꯃꯤꯟꯅꯔꯁꯤ ꯋꯦꯁ ꯕꯦꯡꯒꯣꯜꯒꯤ ꯐꯨꯡꯒꯥꯋꯥꯔꯤ, ꯕ꯭ꯔꯥꯍꯃꯟꯒꯤ ꯃꯔꯥꯏꯕꯛ꯫ ꯊꯥꯏꯅ ꯃꯃꯥꯡꯉꯩꯗ ꯀꯟꯆꯟꯄꯨꯔ ꯀꯧꯕ ꯈꯨꯡꯒꯪ ꯑꯃꯗ ꯃꯍꯩ ꯃꯁꯤꯡ ꯍꯩꯔꯕ ꯕ꯭ꯔꯥꯍꯃꯟ ꯑꯃꯒ ꯃꯍꯥꯛꯀꯤ ꯅꯨꯄꯤꯒ ꯌꯥꯝꯅ ꯄꯨꯛꯆꯦꯜ ꯈꯣꯏꯖꯦꯜ ꯇꯤꯟꯅꯅ ꯅꯨꯡꯉꯥꯏꯅ ꯄꯥꯜꯂꯝꯃꯤ꯫ ꯕ꯭ꯔꯥꯍꯃꯟ ꯑꯗꯨꯅ ꯂꯩꯀꯥꯏꯒꯤ ꯗꯦꯕ ꯀꯔꯃꯗ ꯂꯥꯏꯒꯤ ꯊꯧꯔꯝ ꯊꯧꯗꯥ ꯑꯃꯗꯤ ꯄꯨꯖꯥꯒꯤ ꯁꯛ ꯁꯣꯟꯕ ꯇꯧꯖꯗꯨꯅ ꯃꯍꯥꯛꯅ ꯌꯥꯎꯖꯔꯨꯕ ꯊꯧꯔꯝꯁꯤꯡꯒꯤ ꯌꯨꯝꯕꯨꯁꯤꯡꯅ ꯀꯠꯆꯔꯛꯄ ꯁꯦꯜ ꯑꯃꯗꯤ ꯆꯦꯡ ꯆꯥꯛꯁꯤꯡ ꯑꯗꯨꯅ ꯏꯃꯨꯡꯒꯤ ꯂꯩꯇ ꯂꯥꯏꯔ ꯀꯣꯛꯇꯨꯅ ꯌꯥꯝꯅ ꯄꯦꯟꯊꯣꯛꯅ ꯅꯨꯡꯉꯥꯏꯅ ꯄꯥꯜꯂꯝꯃꯤ꯫ ꯑꯗꯨꯕꯨ ꯃꯈꯣꯏꯒꯤ ꯑꯋꯥꯕ ꯃꯇꯝ ꯑꯃ ꯂꯥꯛꯂꯝꯃꯤ꯫ ꯃꯗꯨꯗꯤ ꯂꯝꯗꯝꯗꯨ ꯆꯍꯤ 2 ꯆꯨꯞꯅ ꯅꯣꯡ ꯇꯥꯗꯕꯅ ꯃꯍꯩ ꯃꯔꯣꯡ ꯄꯨꯊꯣꯛꯄ ꯍꯟꯊꯔꯝꯃꯤ꯫ ꯃꯔꯝ ꯑꯁꯤꯅ ꯆꯥꯛ ꯇꯥꯡꯕ ꯊꯣꯛꯂꯝꯃꯤ꯫ ꯈꯨꯡꯒꯪ ꯑꯗꯨꯗ ꯂꯩꯖꯔꯝꯕ ꯃꯤꯌꯥꯝꯁꯤꯡꯅ ꯂꯥꯏꯒꯤ ꯊꯧꯔꯝ, ꯄꯨꯖꯥ ꯅꯨꯡꯖꯥ ꯇꯧꯕꯗꯤ ꯂꯥꯏꯔꯗꯅ, ꯂꯥꯏꯔꯕꯒꯤ ꯄꯟꯈꯩꯗ ꯍꯤꯡꯖꯔꯝꯕ ꯏꯃꯨꯡ ꯈꯔꯗꯤ ꯈꯨꯟ ꯍꯣꯡꯕ ꯌꯥꯎꯅꯔꯝꯃꯤ꯫ ꯃꯔꯝ ꯀꯌꯥ ꯑꯁꯤꯅ ꯕ꯭ꯔꯥꯍꯃꯟꯒꯤ ꯏꯃꯨꯡꯗꯨ ꯀꯅꯥꯁꯨ ꯄꯨꯖꯥ ꯇꯧꯕꯤꯌꯨ ꯍꯥꯏꯕꯤꯔꯛꯇ꯭ꯔꯕꯗ, ꯅꯣꯡꯃ ꯅꯣꯡꯃꯒꯤ ꯑꯋꯥꯠꯄꯇꯅ ꯄꯤꯛ ꯊꯜꯂꯛꯄ ꯏꯃꯨꯡ ꯑꯣꯏꯔꯛꯂꯝꯃꯤ꯫ ꯅꯣꯡꯃꯒꯤ ꯅꯨꯃꯤꯠ ꯑꯃꯅꯤ, ꯊꯪꯅ ꯊꯪꯅꯅ ꯆꯔꯥ ꯍꯦꯜꯂꯛꯂꯕ ꯃꯇꯩ ꯃꯅꯥꯎꯗꯨ ꯑꯁꯨꯝꯅ ꯋꯥꯔꯤ ꯁꯥꯟꯅꯔꯝꯃꯤ꯫ "ꯃꯣꯏ ꯑꯩꯒ꯭ꯌꯥ, ꯉꯔꯥꯡꯗꯒꯤ ꯆꯦꯡꯐꯨꯗ ꯆꯦꯡ ꯈꯨꯌꯥ ꯑꯃ ꯐꯥꯎꯕ ꯇꯥꯗ꯭ꯔꯦ꯫ ꯑꯩꯈꯣꯏ ꯀꯔꯝ ꯇꯧꯅꯤ?" ꯕ꯭ꯔꯥꯍꯃꯟꯅ ꯈꯨꯝꯃꯤ, "ꯑꯩꯁꯨ ꯈꯜꯂꯤꯕꯅꯤ, ꯊꯧꯔꯥꯅꯤ꯫ ꯍꯧꯖꯤꯛꯄꯨ ꯑꯩꯅ ꯀꯔꯝꯕ ꯊꯕꯛ ꯁꯨ ꯅꯣꯝꯗꯨꯅ ꯏꯃꯨꯡꯁꯤ ꯃꯦꯟꯈꯠꯀꯅꯤ? ꯕ꯭ꯔꯥꯍꯃꯟꯅꯤ ꯍꯥꯏꯗꯅ ꯃꯤꯒꯤ ꯁꯤꯜꯂꯪꯗꯨꯅ ꯊꯕꯛ ꯁꯨꯔꯨꯕꯁꯨ ꯌꯥꯗ, ꯑꯩꯒꯤ ꯙꯔꯃꯁꯤꯕꯨ ꯀꯥꯏꯍꯟꯕ ꯇꯥꯔꯕ꯭ꯔꯥ?" ꯕ꯭ꯔꯥꯍꯃꯟ ꯅꯨꯄꯤ ꯊꯧꯔꯥꯅꯤꯗꯤ ꯃꯤꯑꯣꯏꯕꯒꯤ ꯁꯥꯒꯩ ꯖꯥꯠꯀꯤ ꯋꯥꯐꯝ ꯀꯔꯤꯁꯨ ꯊꯣꯏꯗꯣꯛꯇꯦ꯫ ꯊꯕꯛꯄꯨ ꯂꯩꯔꯕꯗꯤ ꯁꯨ ꯅꯣꯝꯕꯁꯨ ꯌꯥꯏ ꯍꯥꯏꯕ ꯋꯥꯈꯜꯂꯣꯟ ꯂꯩꯖꯩ꯫ ꯃꯔꯝ ꯑꯁꯤꯅ ꯍꯥꯏꯔꯛꯂꯝꯃꯤ, "ꯑꯩꯒ꯭ꯌꯥ, ꯑꯩꯈꯣꯏꯅ ꯕ꯭ꯔꯥꯍꯃꯟꯒꯤ ꯏꯃꯨꯡꯗ ꯄꯣꯛꯂꯦ ꯍꯥꯏꯗꯨꯅꯁꯨ ꯑꯩꯈꯣꯏꯒꯤ ꯂꯥꯏꯕꯛꯇ ꯂꯥꯏꯔꯅ ꯍꯤꯡꯉꯨ ꯍꯥꯏꯅ ꯇꯝꯕꯤꯔꯝꯂꯦ꯫ ꯁꯤꯗꯕꯨ ꯑꯩꯈꯣꯏꯁꯨ ꯁꯨ ꯅꯣꯝꯗꯕ ꯌꯥꯔꯤꯕ꯭ꯔꯣ? ꯑꯩꯁꯨ ꯍꯌꯦꯡꯗꯒꯤꯗꯤ ꯌꯨꯝꯊꯪꯅꯕꯒꯤ ꯅꯨꯄꯤꯒꯨꯝ ꯈꯨꯡꯒꯪ ꯑꯁꯤꯒꯤ ꯏꯅꯥꯛ ꯀꯩꯔꯥꯛ ꯈꯨꯟꯕ ꯏꯃꯨꯡꯗ ꯆꯠꯂꯒ ꯊꯕꯛ ꯁꯨꯖꯒꯦ ꯍꯥꯏꯖꯔꯨꯒꯦ꯫" "ꯊꯧꯔꯥꯅꯤ, ꯑꯃꯨꯛꯇ ꯇꯞꯊꯈꯣꯅꯦ꯫ ꯅꯍꯥꯛꯅ ꯍꯥꯏꯔꯤꯕ ꯋꯥ ꯑꯗꯨꯗ ꯑꯆꯨꯝꯕ ꯀꯌꯥ ꯑꯃ ꯌꯥꯎꯗꯕ ꯅꯠꯇꯦ꯫ ꯑꯗꯨꯕꯨꯅꯦ, ꯑꯩꯃꯛ ꯍꯤꯡꯂꯤꯉꯩꯗ ꯅꯍꯥꯛꯅ ꯃꯤꯒꯤ ꯌꯨꯝꯗ ꯆꯠꯂꯒ ꯁꯤꯜꯂꯪꯕ ꯍꯥꯏꯕꯗꯣ ꯑꯩ ꯉꯝꯂꯣꯏ꯫ ꯑꯩ ꯉꯁꯤꯃꯛ ꯆꯠꯂꯒ ꯈꯨꯡꯒꯪꯒꯤ ꯁꯤꯕ ꯃꯟꯗꯤꯔꯗ ꯂꯩꯔꯤꯕ ꯑꯩꯒ꯭ꯌꯥ ꯄꯨꯔꯣꯍꯤꯠꯇ ꯍꯥꯏꯖꯗꯨꯅ ꯃꯟꯗꯤꯔꯒꯤ ꯊꯕꯛ ꯌꯥꯎꯖꯒꯦ ꯍꯥꯏꯖꯔꯨꯒꯦ꯫ ꯃꯍꯥꯛꯅ ꯆꯥꯟꯕꯤꯔꯕꯗꯤ ꯑꯩꯈꯣꯏ ꯑꯅꯤꯒꯤ ꯅꯣꯡꯃꯒꯤ ꯆꯔꯥꯗꯤ ꯁꯣꯏꯔꯔꯣꯏ꯫" ꯑꯁꯨꯝꯅ ꯃꯇꯩ ꯃꯅꯥꯎꯗꯨ ꯂꯩꯇ ꯂꯥꯏꯔꯒꯤ ꯋꯥꯐꯝꯗ ꯋꯥꯔꯤ ꯀꯌꯥ ꯁꯥꯟꯅꯔꯝꯃꯤ꯫ ꯋꯥꯔꯤ ꯁꯥꯕ ꯂꯣꯏꯔꯕ ꯃꯇꯨꯡꯗ ꯕ꯭ꯔꯥꯍꯃꯟꯗꯨ ꯈꯨꯡꯒꯪꯒꯤ ꯁꯤꯕ ꯃꯟꯗꯤꯔꯗ ꯂꯥꯛꯇꯨꯅ ꯄꯨꯔꯣꯍꯤꯠ ꯑꯍꯜꯗ ꯃꯟꯗꯤꯔꯒꯤ ꯊꯕꯛ ꯌꯥꯎꯖꯒꯦ ꯍꯥꯏꯔꯝꯃꯤ꯫ ꯑꯗꯨꯕꯨ ꯃꯕꯨꯛꯆꯦꯜ ꯄꯤꯛꯂꯕ ꯄꯨꯔꯣꯍꯤꯠ ꯑꯍꯜꯅ ꯍꯥꯏꯔꯛꯂꯝꯃꯤ, "ꯃꯗꯨꯗꯤ ꯏꯕꯨꯡꯉꯣ, ꯅꯈꯣꯏꯗꯤ ꯅꯍꯥꯅꯤ, ꯀꯣꯏꯅ ꯆꯠꯂꯒ ꯏꯅꯥꯛ ꯀꯩꯔꯥꯛ ꯈꯨꯟꯕ ꯀꯌꯥꯒꯤ ꯏꯃꯨꯡꯗ ꯄꯨꯖꯥ ꯇꯧꯖꯒꯦ ꯍꯥꯏꯗꯨꯅ ꯍꯥꯏꯕꯁꯨ ꯌꯥꯏ꯫ ꯑꯩꯈꯣꯏꯗꯤ ꯑꯍꯜꯁꯨ ꯑꯣꯏꯔꯦ꯫ ꯑꯗꯨꯒꯤꯁꯨ ꯃꯊꯛꯇ ꯊꯥꯏꯅꯒꯨꯝ ꯃꯟꯗꯤꯔ ꯑꯁꯤꯗ ꯂꯩꯕꯥꯛ ꯃꯤꯌꯥꯝꯅ ꯑꯊꯦꯟꯄꯣꯠ ꯀꯥꯕ, ꯁꯦꯜ ꯅꯨꯡ ꯀꯠꯄꯁꯤ ꯅꯣꯡꯃ ꯅꯣꯡꯃꯒꯤ ꯃꯁꯤꯡ ꯍꯟꯊꯔꯛꯂꯦ꯫ ꯑꯩꯒꯤ ꯏꯃꯨꯡ ꯐꯥꯎꯕ ꯄꯨꯕ ꯉꯝꯗ꯭ꯔꯕ ꯀꯥꯟꯁꯤꯗ ꯅꯍꯥꯛꯅ ꯑꯃꯨꯛ ꯈꯨꯔꯧ ꯊꯥꯡꯂꯒꯅꯨ꯫ ꯑꯩ ꯅꯉꯣꯟꯗ ꯃꯟꯗꯤꯔꯒꯤ ꯊꯕꯛ ꯌꯥꯎꯍꯟꯕ ꯉꯝꯂꯣꯏ" ꯍꯥꯏꯔꯝꯃꯤ꯫ ꯄꯨꯔꯣꯍꯤꯠꯀꯤ ꯋꯥꯐꯝ ꯇꯥꯕꯗ ꯕ꯭ꯔꯥꯍꯃꯟꯗꯨ ꯅꯤꯡꯕ ꯀꯥꯏꯔꯝꯃꯤ꯫ ꯄꯥꯝꯕꯩ ꯂꯩꯇ꯭ꯔꯗꯨꯅ ꯃꯌꯨꯝꯗ ꯆꯨꯝꯗ꯭ꯔꯤꯡ ꯍꯜꯂꯛꯂꯝꯃꯤ꯫ ꯁꯣꯝꯗꯅ ꯕ꯭ꯔꯥꯍꯃꯟꯒꯤ ꯅꯨꯄꯤꯗꯨ ꯃꯄꯨꯔꯣꯏꯕꯅ ꯃꯟꯗꯤꯔꯗ ꯆꯠꯈ꯭ꯔꯕꯅꯤꯅ ꯀꯔꯤꯒꯨꯝꯕ ꯂꯥꯏꯒꯤ ꯄ꯭ꯔꯁꯥꯗꯇ ꯈꯔꯇ ꯑꯣꯏꯔꯕꯁꯨ ꯐꯪꯕ ꯌꯥꯔꯅꯤ ꯈꯟꯖꯗꯨꯅ ꯍꯔꯥꯎꯅ ꯂꯩꯔꯝꯃꯤ꯫ ꯇꯥꯟꯖꯥ ꯑꯁꯤꯗ ꯃꯄꯨꯔꯣꯏꯕꯅ ꯀꯔꯤꯃꯠꯇ ꯄꯨꯗꯅ ꯂꯥꯛꯄ ꯎꯔꯨꯕꯗ ꯃꯍꯥꯛ ꯅꯤꯡꯕ ꯀꯥꯏꯔꯝꯃꯤ꯫ ꯑꯗꯨꯒ ꯍꯥꯏꯔꯛꯂꯝꯃꯤ, "ꯑꯩꯌꯥ, ꯃꯟꯗꯤꯔꯗ ꯆꯠꯂꯒ ꯄꯨꯔꯣꯍꯤꯠ ꯎꯅꯒꯅꯤ ꯍꯥꯏꯈꯤꯕꯗꯨꯕꯨ ꯌꯧꯕꯤꯔꯨꯗ꯭ꯔꯕꯔꯥ? ꯑꯩꯕꯨ ꯉꯔꯥꯡꯗꯒꯤ ꯀꯔꯤꯃꯠꯇ ꯆꯥꯗꯅ ꯂꯩꯕꯁꯤꯗ ꯏꯁꯥꯁꯦ ꯋꯥꯟꯊꯒꯗꯧꯔꯦ꯫" ꯕ꯭ꯔꯥꯍꯃꯟ ꯑꯗꯨꯅ ꯅꯤꯡꯕ ꯀꯥꯏꯅ ꯈꯨꯝꯃꯤ, "ꯊꯧꯔꯥꯅꯤ, ꯑꯩ ꯄꯨꯔꯣꯍꯤꯠ ꯎꯅꯕ ꯆꯠꯂꯨꯔꯦ, ꯑꯗꯨꯕꯨ ꯃꯍꯥꯛꯀꯤ ꯊꯃꯣꯏꯗ ꯕ꯭ꯔꯥꯍꯃꯟ ꯑꯃꯒꯤ ꯃꯤꯅꯨꯡꯁꯤ ꯃꯆꯦꯠ ꯑꯃꯠꯇ ꯎꯗꯦ꯫ ꯃꯁꯤꯅꯤ ꯑꯩꯅ ꯋꯥꯈꯜ ꯇꯥꯗ꯭ꯔꯤꯕꯁꯦ꯫" ꯃꯁꯤ ꯍꯥꯏꯗꯨꯅ ꯄꯨꯔꯣꯍꯤꯠꯅ ꯍꯥꯏꯔꯛꯄ ꯋꯥꯐꯝ ꯄꯨꯝꯅꯃꯛ ꯃꯍꯥꯛꯀꯤ ꯅꯨꯄꯤꯗ ꯇꯝꯂꯝꯃꯤ꯫ ꯃꯍꯥꯛꯀꯤ ꯋꯥꯐꯝ ꯇꯥꯔꯒ ꯊꯧꯔꯥꯅꯤꯅ ꯑꯃꯨꯛ ꯏꯪꯅ ꯈꯨꯝꯃꯤ, "ꯍꯣꯏꯗ, ꯃꯗꯨꯗ ꯌꯥꯝꯅ ꯂꯨꯅ ꯈꯟꯕꯤꯔꯨꯔꯒꯅꯨ꯫ ꯑꯩꯒ꯭ꯌꯥ ꯄꯨꯔꯣꯍꯤꯠꯀꯤ ꯋꯥꯐꯝ ꯑꯆꯨꯝꯕ ꯑꯣꯏꯔꯝꯕ ꯌꯥꯏ꯫ ꯖꯒꯠꯀꯤ ꯏꯕꯨꯡꯉꯣ ꯃꯍꯥꯛꯅ ꯁꯤꯟꯕꯤꯕ ꯂꯤꯂꯥꯅꯤ ꯍꯥꯏꯗꯨꯅ ꯈꯟꯗꯣꯛꯂꯁꯤ꯫" ꯕ꯭ꯔꯥꯍꯃꯟꯅ ꯈꯨꯝꯃꯤ, "ꯊꯧꯔꯥꯅꯤ, ꯅꯍꯥꯛꯁꯦ ꯐꯅꯇ ꯈꯟꯗꯣꯛꯄ ꯉꯝꯃꯤ꯫ ꯅꯍꯥꯛꯀꯤ ꯄꯨꯛꯆꯦꯜꯁꯦ ꯑꯩꯅ ꯊꯥꯒꯠꯂꯤ꯫ ꯑꯗꯨꯕꯨ ꯑꯩꯈꯣꯏ ꯑꯅꯤꯃꯛ ꯆꯥꯛ ꯂꯥꯝꯕꯅ ꯄ꯭ꯔꯥꯟꯁꯦ ꯊꯥꯒꯗꯧꯔꯦ꯫ ꯀꯔꯝ ꯇꯧꯁꯤꯒꯦ?" ꯃꯇꯝ ꯑꯁꯤꯗ ꯋꯥꯈꯜ ꯂꯩꯕꯤ ꯊꯧꯔꯥꯅꯤꯅ ꯃꯄꯨꯔꯣꯏꯕꯕꯨ ꯈꯨꯡꯒꯪꯒꯤ ꯌꯨꯝꯁꯤꯡꯗ ꯃꯥꯙꯨꯀꯨꯔꯤ ꯚꯤꯈ꯭ꯌꯥ ꯅꯤꯕꯤꯅꯕ ꯍꯥꯏꯖꯔꯝꯃꯤ꯫ ꯄꯨꯛꯅ ꯌꯥꯎꯔꯛꯇ꯭ꯔꯕꯗ ꯏꯀꯥꯏ ꯏꯀꯤ ꯊꯥꯗꯣꯛꯇꯨꯅ ꯕ꯭ꯔꯥꯍꯃꯟ ꯅꯨꯄꯥꯗꯨ ꯖꯨꯂꯤ ꯈꯥꯎ ꯌꯥꯟꯗꯨꯅ ꯚꯤꯈ꯭ꯌꯥ ꯅꯤꯕ ꯊꯣꯔꯛꯂꯝꯃꯤ꯫ ꯐꯅ ꯁꯥꯡꯅ ꯆꯠꯂꯕ ꯃꯇꯨꯡꯗ ꯏꯅꯥꯛ ꯈꯨꯟꯕ ꯖꯃꯤꯟꯗꯥꯔꯒꯤ ꯃꯌꯨꯝꯗ ꯆꯪꯂꯒ ꯁꯨꯃꯥꯡ ꯃꯇꯣꯜꯗꯒꯤ ꯍꯥꯏꯔꯝꯃꯤ, "ꯍꯔꯦ ꯀ꯭ꯔꯤꯁꯅ, ꯍꯔꯦ ꯀ꯭ꯔꯤꯁꯅ, ꯌꯨꯝꯁꯤꯕꯨ ꯀꯅꯥ ꯀꯅꯥ ꯂꯩꯕꯤꯕꯒꯦ? ꯕ꯭ꯔꯥꯍꯃꯟꯒꯤ ꯚꯤꯈ꯭ꯌꯥ ꯍꯥꯞꯄꯤꯗꯨꯅ ꯄꯨꯏꯅꯒꯤ ꯃꯍꯩ ꯐꯪꯕꯤꯌꯨ꯫ ꯄ꯭ꯔꯚꯨꯅ ꯁꯣꯏꯗꯅꯃꯛ ꯆꯥꯟꯕꯤꯒꯅꯤ꯫" ꯕ꯭ꯔꯥꯍꯃꯟꯒꯤ ꯈꯣꯟꯖꯦꯜ ꯇꯥꯕꯗ ꯖꯃꯤꯟꯗꯥꯔꯒꯤ ꯅꯨꯄꯤ ꯊꯣꯡ ꯍꯥꯡꯗꯣꯔꯛꯂꯒ ꯊꯣꯔꯛꯂꯝꯃꯤ, ꯑꯗꯨꯒ ꯍꯥꯏꯔꯝꯃꯤ, "ꯏ, ꯀꯗꯥꯏꯗꯒꯤ ꯆꯥꯛꯅꯤꯕꯅꯣ? ꯅꯈꯣꯡ ꯅꯈꯨꯠ ꯇꯦꯛꯄꯁꯨ ꯅꯠꯇꯦ꯫ ꯅꯤꯗꯒꯤ ꯁꯔꯨꯛ ꯁꯨ ꯅꯣꯝꯂꯒ ꯆꯥꯕꯗꯤ ꯍꯩꯕꯤꯗꯕ꯭ꯔꯣ? ꯑꯁꯨꯛ ꯆꯥꯎꯈꯠꯂꯕ ꯃꯇꯝ ꯑꯁꯤꯗꯕꯨ ꯅꯤ ꯈꯣꯠꯄꯒꯤ ꯋꯥꯐꯝ ꯑꯁꯤꯕꯨ? ꯅꯃꯥꯏꯗꯣ ꯀꯗꯥꯏꯋꯥꯏꯗ ꯄꯥꯟꯕꯒꯦ? ꯆꯠꯄꯤꯈ꯭ꯔꯣ, ꯑꯩꯈꯣꯏ ꯊꯕꯛ ꯌꯥꯝꯅ ꯆꯤꯜꯂꯤ꯫" ꯕ꯭ꯔꯥꯍꯃꯟꯅ ꯑꯃꯨꯛ ꯏꯀꯥꯏ ꯏꯀꯥꯏꯅ ꯈꯨꯝꯃꯤ, "ꯍꯣꯏ, ꯑꯗꯣꯝꯅ ꯇꯥꯛꯄꯤꯔꯤꯕꯗꯨ ꯑꯆꯨꯝꯕꯅꯤ꯫ ꯂꯩꯃꯟꯗꯕꯗꯒꯤ ꯚꯤꯈ꯭ꯌꯥ ꯅꯤꯕ ꯂꯥꯛꯆꯕꯅꯤ꯫ ꯑꯩꯒꯤ ꯅꯨꯄꯤ ꯅꯨꯃꯤꯠ ꯅꯤꯅꯤ ꯍꯨꯝꯅꯤ ꯁꯨꯔꯦ ꯆꯔꯥ ꯍꯦꯜꯂꯤꯕꯁꯦ꯫ ꯃꯍꯥꯛꯀꯤ ꯑꯋꯥꯕ ꯌꯦꯡꯕ ꯉꯝꯗꯕꯗꯒꯤ ꯃꯐꯝꯁꯤꯗ ꯌꯧꯖꯔꯛꯄꯅꯤ꯫ ꯑꯗꯣꯝꯒꯤ ꯊꯕꯛ ꯏꯪꯈꯥꯡꯒ ꯂꯩꯔꯕꯁꯨ ꯇꯥꯛꯄꯤꯌꯨ, ꯑꯩꯕꯨ ꯆꯥꯟꯕꯤꯌꯨ꯫" ꯅꯨꯡꯁꯤ ꯍꯩꯇꯕꯤ ꯅꯨꯄꯤꯗꯨꯅ ꯈꯨꯝꯂꯛꯂꯝꯃꯤ, "ꯀꯗꯥꯏꯗꯒꯤ ꯊꯕꯛꯅꯣ? ꯂꯩꯔꯕꯁꯨ ꯅꯉꯣꯟꯗ ꯍꯥꯏꯖꯔꯣꯏ꯫ ꯑꯩꯈꯣꯏꯒꯤ ꯃꯤꯅꯥꯏ ꯂꯤꯁꯤꯡ ꯂꯤꯁꯤꯡ ꯂꯩꯖꯩ꯫ ꯑꯩꯕꯨ ꯕ꯭ꯔꯥꯍꯃꯟꯗ ꯊꯕꯛ ꯁꯨꯍꯜꯂꯤ ꯍꯥꯏꯗꯨꯅ ꯄꯥꯞꯀ ꯄꯨꯕ ꯉꯝꯖꯔꯣꯏꯌꯦ, ꯂꯦꯡꯕꯤꯈ꯭ꯔꯣ꯫" ꯃꯁꯤ ꯍꯥꯏꯔꯝꯂꯒ ꯊꯣꯡꯖꯥꯎꯗꯨ ꯘꯝ ꯊꯤꯡꯖꯤꯟꯈꯤ꯫ ꯕ꯭ꯔꯥꯍꯃꯟ ꯅꯨꯄꯥꯗꯨ ꯅꯤꯡꯕ ꯀꯥꯏꯔꯝꯃꯤ꯫ ꯃꯍꯥꯛ ꯃꯈꯥ ꯇꯥꯅ ꯑꯃꯨꯛ ꯍꯟꯅ ꯚꯤꯈ꯭ꯌꯥ ꯆꯠꯂꯔꯣꯏ ꯋꯥꯔꯦꯞ ꯂꯧꯔꯝꯃꯤ ꯑꯃꯁꯨꯡ ꯃꯃꯤꯠꯇꯒꯤ ꯃꯄꯤ ꯇꯥꯅ ꯇꯥꯅ ꯃꯌꯨꯝꯗ ꯍꯜꯂꯛꯂꯝꯃꯤ꯫ ꯃꯍꯥꯛꯀꯤ ꯅꯨꯄꯤꯅꯗꯤ ꯈꯪꯖꯗꯕꯅꯤꯅ ꯆꯦꯟꯊꯣꯔꯛꯂꯝꯃꯤ꯫ ꯃꯄꯨꯔꯣꯏꯕꯅ ꯌꯥꯜꯂꯤꯕ ꯈꯥꯎꯗꯨ ꯇꯥꯞ ꯄꯥꯏꯔꯒ ꯍꯨꯝꯂꯒ ꯌꯦꯡꯂꯨꯕꯗꯗꯤ ꯀꯔꯤꯁꯨ ꯌꯥꯎꯔꯝꯗ꯭ꯔꯦ꯫ ꯃꯍꯥꯛꯀꯤ ꯅꯨꯄꯤꯒꯤ ꯃꯇꯧꯗ ꯕ꯭ꯔꯥꯍꯃꯟ ꯅꯨꯄꯥ ꯑꯗꯨꯅ ꯍꯥꯏꯔꯛꯂꯝꯃꯤ, "ꯊꯧꯔꯥꯅꯤ, ꯑꯩ ꯉꯁꯤꯗꯤ ꯋꯥꯐꯝ ꯑꯃ ꯍꯥꯏꯒꯦ꯫ ꯅꯍꯥꯛ ꯑꯩꯕꯨ ꯊꯥꯗꯣꯛꯇꯨꯅ ꯅꯄꯥꯝ ꯂꯝꯗꯝꯗ ꯆꯠꯂꯒ ꯅꯨꯡꯉꯥꯏꯅ ꯏꯀꯨ ꯏꯅꯦꯝꯒꯤ ꯁꯦꯕꯥ ꯇꯧꯗꯨꯅ ꯂꯩꯖꯔꯨꯔꯣ꯫ ꯅꯍꯥꯛꯁꯦ ꯑꯩꯒꯤ ꯅꯥꯛꯇ ꯂꯩꯗꯨꯅ ꯄꯨꯟꯁꯤ ꯀꯦꯝꯅꯅꯕꯅꯤ꯫" ꯊꯧꯔꯥꯅꯤꯅ ꯈꯣꯟꯖꯦꯜ ꯃꯦꯡꯅ ꯈꯨꯝꯂꯛꯂꯝꯃꯤ, "ꯃꯣꯏ ꯑꯩꯒ꯭ꯌꯥ, ꯅꯅꯥꯏ ꯅꯨꯄꯤꯗ ꯑꯗꯨꯝꯅ ꯇꯥꯛꯄꯤꯔꯤꯕ ꯀꯔꯤꯒꯤꯅꯣ? ꯆꯥꯗꯗꯨꯅ ꯁꯤꯔꯕꯁꯨ ꯏꯄꯨꯔꯣꯏꯕꯒꯤ ꯅꯥꯛꯇ ꯁꯤꯖꯒꯦ꯫ ꯃꯌꯨꯝ ꯄꯥꯜꯂꯕꯤ ꯃꯧ ꯑꯃꯅ ꯏꯁꯥꯒꯤ ꯀꯥꯟꯅꯅꯕ ꯌꯦꯡꯗꯨꯅ ꯃꯄꯥꯝꯗ ꯁꯤꯕꯗꯤ ꯅꯣꯔꯣꯛꯇ ꯇꯥꯅꯅꯕ ꯂꯝꯕꯤꯅꯤ꯫ ꯑꯩ ꯑꯩꯒ꯭ꯌꯥꯕꯨ ꯊꯥꯗꯣꯛꯄ ꯉꯝꯖꯔꯣꯏꯌꯦ꯫ ꯁꯤꯔꯕꯁꯨ ꯅꯅꯥꯛꯇ ꯁꯤꯖꯒꯦ꯫" "ꯑꯗꯨ ꯑꯣꯏꯔꯕꯗꯤ ꯅꯍꯥꯛ ꯍꯥꯏꯌꯨ, ꯑꯩꯒ ꯂꯣꯏꯅꯅ ꯖꯃꯨꯅꯥ ꯏꯔꯣꯜꯅꯨꯡꯗ ꯆꯣꯡꯊꯗꯨꯅ ꯁꯤꯃꯤꯟꯅꯔꯁꯤ꯫ ꯅꯁꯥꯅ ꯌꯥꯔꯕ꯭ꯔꯥ?" ꯊꯧꯔꯥꯅꯤꯗꯨ ꯍꯧꯖꯤꯛꯇꯤ ꯃꯃꯤꯠꯇꯒꯤ ꯃꯄꯤ ꯃꯔꯤꯛ ꯃꯔꯤꯛ ꯇꯥꯔꯛꯂꯝꯃꯤ, ꯑꯗꯨꯒ ꯍꯥꯏꯔꯝꯃꯤ, "ꯃꯗꯨꯅ ꯍꯤꯡꯅꯅꯕꯒꯤ ꯄꯥꯝꯕꯩ ꯂꯩꯖꯗ꯭ꯔꯕ ꯑꯩꯈꯣꯏꯒꯤꯗꯤ ꯈ꯭ꯋꯥꯏꯗꯒꯤ ꯑꯐꯕ ꯄꯥꯝꯕꯩꯅꯤ꯫ ꯑꯩꯁꯨ ꯑꯩꯒ꯭ꯌꯥꯒꯤ ꯋꯥꯐꯝꯗꯣ ꯌꯥꯖꯔꯦ꯫" ꯑꯁꯨꯝꯅ ꯕ꯭ꯔꯥꯍꯃꯟ ꯃꯇꯩ ꯃꯅꯥꯎ ꯑꯅꯤꯗꯨ ꯍꯤꯡꯕꯒꯤ ꯄꯥꯝꯕꯩ ꯂꯩꯔꯛꯇꯗꯨꯅ ꯁꯤꯖꯅꯕ ꯋꯥꯔꯦꯞ ꯂꯧꯔꯗꯨꯅ ꯇꯨꯔꯦꯜ ꯇꯝꯅ ꯂꯥꯛꯂꯝꯃꯤ꯫ ꯇꯨꯔꯦꯜ ꯇꯥꯕ ꯂꯝꯕꯤꯗ ꯃꯇꯩ ꯃꯅꯥꯎꯗꯨ ꯋꯥ ꯃꯆꯦꯠ ꯑꯃꯠꯇ ꯍꯥꯏꯅꯗꯦ꯫ ꯐꯅ ꯁꯥꯡꯅ ꯆꯠꯂꯕ ꯃꯇꯨꯡꯗ ꯑꯀꯟꯕ ꯏꯔꯩꯒ ꯂꯣꯏꯅꯅ ꯆꯦꯟꯊꯔꯤꯕ ꯖꯃꯨꯅꯥ ꯇꯨꯔꯦꯜꯒꯤ ꯘꯥꯠ ꯑꯃꯗ ꯊꯨꯡꯂꯔꯝꯃꯤ꯫ ꯇꯨꯔꯦꯜ ꯇꯣꯔꯕꯥꯟ ꯌꯧꯔꯕꯗ ꯕ꯭ꯔꯥꯍꯃꯟ ꯅꯨꯄꯥ ꯑꯗꯨꯅ ꯊꯃꯣꯏ ꯁꯣꯛꯅ ꯍꯥꯏꯔꯝꯃꯤ, "ꯊꯧꯔꯥꯅꯤ, ꯑꯩꯅ ꯃꯔꯝ ꯑꯣꯏꯔꯒ ꯅꯍꯥꯛꯁꯨ ꯑꯋꯥꯕꯒꯤ ꯏꯄꯥꯛꯇ ꯆꯤꯡꯊꯕꯤꯔꯦ꯫ ꯌꯥꯔꯕꯗꯤ ꯅꯍꯥꯛ ꯍꯟꯈ꯭ꯔꯣ꯫ ꯏꯗꯣꯝ ꯇꯔꯛ ꯖꯃꯨꯅꯥ ꯏꯃꯥꯒꯤ ꯃꯁꯥꯏꯒꯣꯟ ꯑꯁꯤꯗ ꯄ꯭ꯔꯥꯟꯁꯦ ꯀꯠꯂꯒꯦ꯫" ꯊꯧꯔꯥꯅꯤꯅ ꯄꯤꯔꯣꯏꯅꯅ ꯈꯨꯝꯃꯤ, "ꯑꯩꯒ꯭ꯌꯥ, ꯇꯥꯛꯄꯤꯔꯤꯕ ꯋꯥꯐꯝ ꯑꯗꯨꯕꯨ ꯀꯔꯤꯅꯣ? ꯑꯗꯣꯝꯅ ꯆꯠꯈ꯭ꯔꯒ ꯂꯨꯈ꯭ꯔꯥꯁꯤꯡꯗ ꯆꯦꯟꯗꯨꯅ ꯏꯗꯣꯝ ꯇꯔꯛ ꯍꯤꯡꯍꯧꯕ ꯑꯃꯗꯤ ꯏꯄꯥꯝꯗ ꯂꯦꯜꯍꯧꯒꯗꯕ ꯄꯨꯟꯁꯤꯗꯣ ꯑꯩ ꯄꯥꯝꯖꯗꯦ꯫ ꯑꯩꯕꯨ ꯅꯍꯥꯛꯅ ꯆꯠꯀꯗꯧꯔꯤꯕ ꯂꯝꯕꯦꯜ ꯑꯁꯤꯗ ꯊꯋꯥꯏ ꯑꯁꯤꯕꯨꯁꯨ ꯄꯨꯕꯤꯌꯨꯅꯦ꯫" ꯃꯈꯣꯏ ꯑꯅꯤꯃꯛ ꯃꯃꯤꯠ ꯃꯤꯠꯁꯅꯥ ꯑꯅꯤꯃꯛ ꯄꯤꯔꯥꯡꯇꯅ ꯊꯨꯝꯍꯠꯂꯝꯃꯤ꯫ ꯊꯧꯔꯥꯅꯤꯅ ꯇꯞꯅ ꯂꯨꯛꯊꯗꯨꯅ ꯃꯄꯨꯔꯣꯏꯕꯒꯤ ꯈꯣꯡꯌꯥꯒꯤ ꯎꯐꯨꯜ ꯂꯧꯗꯨꯅ ꯃꯀꯣꯛꯇ ꯍꯥꯞꯄꯤ꯫ ꯃꯆꯤꯟꯗ ꯍꯔꯤ ꯅꯥꯝ ꯁꯣꯟꯃꯤꯟꯅꯩ꯫ ꯃꯁꯤꯒ ꯂꯣꯏꯅꯅ ꯃꯈꯨꯠ ꯑꯅꯤꯃꯛ ꯆꯦꯖꯦꯠ ꯄꯥꯏꯁꯤꯟꯗꯨꯅ ꯇꯨꯔꯦꯜ ꯏꯔꯣꯟꯅꯨꯡꯗ ꯆꯣꯡꯊꯅꯕ ꯁꯦꯝ ꯁꯥꯕ ꯃꯤꯀꯨꯞꯅꯤ꯫ ꯃꯇꯝ ꯑꯁꯤꯗ ꯃꯨꯀꯨꯟꯗ ꯃꯨꯅꯤꯅ ꯇꯨꯔꯦꯜ ꯘꯥꯠ ꯑꯗꯨꯗ ꯀꯨꯝꯊꯗꯨꯅ ꯖꯃꯨꯅꯥꯗ ꯇꯔꯄꯟ ꯀꯠꯄ ꯂꯣꯏꯗꯨꯅ ꯏꯔꯣꯜꯅꯨꯡꯗ ꯂꯨꯞꯂꯨꯔꯒ ꯐꯠ ꯐꯥꯎꯒꯠꯂꯛꯄ ꯃꯇꯝꯗ ꯕ꯭ꯔꯥꯍꯃꯟ ꯃꯇꯩ ꯃꯅꯥꯎ ꯑꯅꯤꯅ ꯏꯁꯤꯡꯗ ꯆꯣꯡꯊꯅꯕ ꯍꯣꯠꯅꯕꯗꯨ ꯎꯔꯦ꯫ ꯃꯍꯥꯛꯅ ꯈꯪꯂꯥꯎ ꯂꯥꯎꯔꯝꯃꯤ, "ꯉꯥꯏꯈꯣ, ꯑꯩꯒꯤ ꯋꯥꯁꯤ ꯇꯥꯈꯣ, ꯑꯉꯥꯡꯁꯥ꯫ ꯑꯩꯅ ꯍꯥꯏꯕ ꯇꯥꯗ꯭ꯔꯕꯗꯤ ꯁꯥꯙꯨ ꯍꯥꯠꯄꯒꯤ ꯄꯥꯞ ꯁꯣꯏꯗꯅꯃꯛ ꯄꯨꯒꯅꯤ꯫" ꯃꯨꯅꯤꯒꯤ ꯈꯣꯟꯖꯦꯜ ꯇꯥꯕꯗ ꯃꯇꯩ ꯃꯅꯥꯎꯗꯨ ꯆꯞ ꯂꯦꯞꯄꯤ꯫ ꯃꯨꯀꯨꯟꯗ ꯃꯨꯅꯤ ꯇꯣꯔꯕꯥꯟꯗ ꯀꯥꯈꯠꯂꯛꯂꯒ ꯍꯥꯏꯔꯝꯃꯤ, "ꯑꯁꯨꯛ ꯅꯧꯔꯤꯕ ꯅꯈꯣꯏ ꯑꯅꯤꯅ ꯀꯔꯤꯒꯤ ꯑꯇꯃꯘꯥꯠ ꯇꯧꯅꯅꯕ ꯍꯣꯠꯅꯔꯤꯕꯅꯣ? ꯅꯈꯣꯏꯅ ꯈꯪꯗ꯭ꯔꯦ, ꯅꯊꯟꯇ ꯁꯤꯖꯕ ꯍꯥꯏꯕꯁꯤ ꯃꯍꯥꯄꯥꯄꯤ ꯑꯃꯒ ꯀꯔꯤꯁꯨ ꯈꯦꯠꯅꯗꯦ꯫ ꯅꯈꯣꯏꯒꯤ ꯊꯋꯥꯏꯗꯨ ꯅꯣꯔꯣꯛꯇ ꯇꯥꯗꯨꯅ ꯌꯦꯡꯍꯩꯗꯕ ꯃꯄꯣꯛꯇ ꯑꯃꯨꯛ ꯄꯣꯛꯀꯗꯧꯔꯤꯕꯅꯤ꯫ ꯃꯁꯤ ꯀꯔꯤꯒꯤ ꯈꯪꯗ꯭ꯔꯤꯕꯅꯣ?" ꯃꯨꯀꯨꯟꯗ ꯃꯨꯅꯤꯒꯤ ꯋꯥꯐꯝ ꯇꯥꯕꯗ ꯕ꯭ꯔꯥꯍꯃꯟ ꯅꯨꯄꯥ ꯑꯗꯨꯅ ꯃꯈꯨꯠ ꯂꯣꯟꯅꯗꯨꯅ ꯀꯞꯂꯗꯨꯅ ꯍꯥꯏꯔꯝꯃꯤ, "ꯇꯥꯕꯤꯌꯨ, ꯑꯊꯣꯏꯕ ꯃꯨꯅꯤ꯫ ꯕ꯭ꯔꯥꯍꯃꯟ ꯃꯆꯥ ꯑꯣꯏꯅ ꯄꯣꯛꯂꯨꯕꯅ ꯊꯕꯛ ꯁꯨꯐꯝ ꯅꯣꯝꯐꯝ ꯂꯩꯇꯗꯨꯅ ꯄꯨꯟꯁꯤꯁꯤ ꯋꯥꯅ ꯂꯦꯟꯖꯔꯦ꯫ ꯑꯩꯗ ꯅꯠꯇꯅ ꯑꯩꯒꯤ ꯕ꯭ꯔꯥꯍꯃꯤꯅꯤꯁꯨ ꯌꯥꯎꯅ ꯆꯔꯥ ꯃꯁꯤꯡ ꯈꯪꯗꯅ ꯍꯦꯟꯖꯔꯦ꯫ ꯑꯁꯨꯛ ꯋꯥꯕ ꯄꯨꯟꯁꯤꯁꯦ ꯍꯤꯡꯒꯗꯕꯒꯤ ꯁꯔꯨꯛ ꯁꯤꯈꯤꯕꯅ ꯁꯔꯨꯛ 100 ꯍꯦꯟꯅ ꯐꯔꯦ ꯍꯥꯏꯅ ꯈꯟꯖꯔꯦ, ꯃꯍꯥꯃꯨꯅꯤ ꯑꯊꯣꯏꯕ꯫" ꯃꯨꯅꯤꯅ ꯈꯨꯝꯃꯤ, "ꯅꯍꯥꯛꯁꯤ ꯄꯪꯈ꯭ꯔꯦꯗꯀꯣ꯫ ꯂꯥꯏꯔꯤꯛ ꯂꯥꯏꯁꯨ ꯅꯤꯡꯊꯤꯅ ꯍꯩꯔꯕ, ꯒ꯭ꯌꯥꯟ ꯃꯄꯨꯡ ꯐꯥꯅ ꯍꯩꯔꯕ ꯅꯍꯥꯛꯀꯨꯝꯕꯅ ꯑꯗꯨꯝꯅ ꯄꯪꯊꯔꯤꯕ ꯀꯔꯤꯒꯤꯅꯣ? ꯅꯍꯥꯛꯅ ꯈꯨꯡꯒꯪ ꯑꯁꯤꯗ ꯍꯤꯡꯕꯒꯤ ꯄꯥꯝꯕꯩ ꯂꯩꯇ꯭ꯔꯕꯗꯤ ꯃꯐꯝꯁꯤ ꯊꯥꯗꯣꯛꯇꯨꯅ ꯑꯇꯣꯞꯄ ꯃꯐꯝ ꯑꯃꯗ ꯍꯤꯡꯕꯒꯤ ꯂꯝꯕꯤ ꯌꯦꯡꯕ ꯍꯧꯅꯩꯗꯣ꯫ ꯑꯗꯨꯒ ꯋꯥꯐꯝ ꯑꯃꯅ, ꯕ꯭ꯔꯥꯍꯃꯟ ꯑꯣꯏꯅ ꯍꯤꯡꯕꯗ ꯅꯔꯥꯏꯕꯛ ꯂꯩꯇ꯭ꯔꯕꯗꯤ ꯑꯇꯣꯞꯄ ꯑꯆꯝꯕ ꯃꯤ ꯑꯃꯒꯨꯝ ꯄꯥꯝꯕꯩ ꯌꯦꯡꯗ꯭ꯔꯤꯕ ꯀꯔꯤꯒꯤꯅꯣ?" ꯑꯊꯣꯏꯕ ꯃꯨꯅꯤꯅ ꯍꯥꯏꯔꯛꯄ ꯋꯥꯐꯝ ꯇꯥꯔꯨꯕꯗ ꯕ꯭ꯔꯥꯍꯃꯟꯗꯨ ꯋꯥꯈꯜ ꯂꯧꯁꯤꯡ ꯈꯪꯂꯥꯛ ꯂꯥꯛꯄꯒꯨꯝ ꯇꯧꯔꯝꯃꯤ꯫ ꯃꯛꯁꯤꯜꯂꯕ ꯃꯥꯏꯊꯣꯡꯗꯨ ꯈꯪꯉꯥꯟ ꯉꯥꯟꯊꯣꯔꯛꯂꯝꯃꯤ꯫ ꯂꯣꯏꯅꯅ ꯃꯇꯩ ꯃꯅꯥꯎꯅ ꯃꯨꯅꯤꯒꯤ ꯃꯈꯣꯡ ꯁꯣꯛꯅ ꯈꯨꯔꯨꯝꯂꯝꯃꯤ ꯑꯃꯁꯨꯡ ꯁꯤꯕꯒꯤ ꯋꯥꯔꯦꯞꯇꯨ ꯇꯣꯛꯂꯝꯃꯤ꯫ ꯃꯨꯅꯤ ꯑꯗꯨꯅ ꯃꯈꯣꯏ ꯑꯅꯤꯕꯨ ꯃꯀꯣꯛꯇ ꯉꯥꯟꯕꯤꯔꯗꯨꯅ ꯍꯥꯏꯔꯝꯃꯤ, "ꯃꯇꯝ ꯄꯨꯝꯅꯃꯛꯇ ꯑꯆꯨꯝꯕ ꯆꯠꯂꯨ, ꯏꯁꯣꯔꯕꯨ ꯃꯁꯛ ꯈꯪꯉꯨ꯫ ꯅꯣꯡꯃꯗꯤ ꯅꯍꯥꯛ ꯂꯩꯕꯥꯛꯅ ꯁꯛꯈꯪꯂꯕ ꯄꯟꯗꯤꯠ ꯁꯣꯏꯗꯅꯃꯛ ꯑꯣꯏꯅꯤ꯫" ꯃꯁꯤ ꯍꯥꯏꯔꯝꯂꯒ ꯃꯨꯅꯤꯗꯨ ꯃꯐꯝꯗꯨꯗꯒꯤ ꯑꯗꯨꯃꯛ ꯆꯠꯈꯤ꯫ ꯃꯨꯅꯤꯅ ꯆꯠꯈ꯭ꯔꯕ ꯃꯇꯨꯡ ꯃꯇꯩ ꯃꯅꯥꯎꯗꯨ ꯃꯌꯨꯝꯗ ꯂꯥꯛꯇꯨꯅ ꯄꯣꯠ ꯆꯩ ꯈꯔ ꯌꯣꯝꯁꯤꯟꯖꯗꯨꯅ ꯃꯇꯝ ꯆꯨꯞꯄꯒꯤ ꯑꯣꯏꯅ ꯃꯈꯣꯏꯒꯤ ꯈꯨꯡꯒꯪꯗꯨ ꯊꯥꯗꯣꯛꯇꯨꯅ ꯆꯠꯄ ꯍꯧꯔꯛꯂꯝꯃꯤ꯫ ꯃꯈꯣꯏ ꯑꯅꯤꯃꯛ ꯅꯨꯃꯤꯠ ꯀꯌꯥꯅꯤ ꯆꯥꯗ ꯊꯛꯇꯕꯅ ꯇꯨꯔꯣꯏ ꯉꯥꯔꯣꯏ ꯂꯥꯛꯄꯅ ꯑꯇꯣꯞꯄ ꯈꯨꯡꯒꯪ ꯑꯃꯗ ꯎꯆꯤꯟ ꯅꯥꯆꯤꯟꯅ ꯊꯨꯡꯂꯔꯝꯃꯤ꯫ ꯍꯥꯏꯔꯤꯕ ꯑꯆꯧꯕ ꯈꯨꯡꯒꯪꯗꯨ ꯍꯦꯛ ꯌꯧꯕꯒ ꯃꯈꯣꯏ ꯑꯅꯤꯃꯛ ꯋꯥꯃꯟꯈꯤꯕꯅ ꯂꯝꯕꯤꯒꯤ ꯆꯤꯗꯥꯏꯗ ꯍꯧꯕ ꯑꯆꯧꯕ ꯈꯣꯡꯅꯥꯡ ꯑꯃꯒꯤ ꯃꯈꯣꯡꯗ ꯉꯥꯏꯍꯥꯛ ꯄꯣꯊꯥꯔꯝꯃꯤ꯫ ꯃꯇꯝ ꯑꯁꯤꯗ ꯊꯧꯔꯥꯅꯤꯅ ꯉꯥꯍꯦꯔꯗꯨꯅ ꯍꯥꯏꯔꯛꯂꯝꯃꯤ, "ꯑꯩꯒ꯭ꯌꯥ, ꯅꯅꯥꯏ ꯅꯨꯄꯤꯕꯨ ꯀꯔꯤꯒꯨꯝꯕ ꯑꯃꯠꯇ ꯄꯤꯖꯕꯤꯌꯨꯕ꯫ ꯑꯩ ꯇꯁꯦꯡꯅ ꯁꯤꯒꯗꯧꯔꯦ꯫" ꯊꯧꯔꯥꯅꯤꯒꯤ ꯑꯋꯥꯕ ꯃꯥꯏꯊꯣꯡ ꯎꯕꯗ ꯕ꯭ꯔꯥꯍꯃꯟ ꯅꯨꯄꯥꯗꯨ ꯌꯥꯝꯅ ꯋꯥꯅ ꯈꯣꯡꯅꯥꯡ ꯃꯊꯛꯇ ꯀꯥꯈꯠꯂꯒ ꯑꯅꯧꯕ ꯆꯣꯡꯕꯗ ꯉꯥꯏꯔꯤꯕ ꯈꯣꯡꯅꯥꯡ ꯇꯔꯨꯡ ꯃꯅꯥ ꯍꯦꯛꯂꯝꯃꯤ, ꯑꯗꯨꯒ ꯃꯈꯣꯏ ꯑꯅꯤ ꯆꯥꯃꯤꯟꯅꯔꯝꯃꯤ꯫ ꯂꯥꯝꯕꯨ ꯂꯥꯝꯂꯕꯗꯤ ꯃꯍꯥꯎ ꯂꯩ ꯍꯥꯏꯅꯕꯗꯨ ꯃꯈꯣꯏ ꯑꯅꯤꯗ ꯊꯣꯛꯂꯝꯃꯤ꯫ ꯆꯥꯕ ꯌꯥꯕ ꯈꯔ ꯆꯥꯃꯤꯟꯅꯔꯦ꯫ ꯏꯁꯤꯡ ꯈꯧꯔꯥꯡꯂꯛꯇꯨꯅ ꯕ꯭ꯔꯥꯍꯃꯟ ꯅꯨꯄꯥ ꯑꯗꯨꯅ ꯃꯍꯥꯛꯀꯤ ꯅꯨꯄꯤꯕꯨ ꯄꯣꯊꯥꯔꯝꯃꯨ ꯍꯥꯏꯔꯝꯂꯒ ꯏꯁꯤꯡ ꯊꯤꯕ ꯆꯠꯈꯤ꯫ ꯉꯥꯏꯍꯥꯛ ꯂꯩꯔꯒꯗꯤ ꯐꯖꯕ ꯐꯤꯖꯦꯠꯅ ꯂꯩꯇꯦꯡꯂꯕꯤ ꯃꯧ ꯅꯍꯥ ꯑꯅꯤꯈꯛ ꯃꯀꯣꯛꯇ ꯐꯤꯌꯣꯝ ꯑꯃꯃꯝ ꯄꯨꯔꯗꯨꯅ ꯊꯧꯔꯥꯅꯤꯅ ꯄꯣꯊꯥꯔꯤꯕ ꯃꯥꯏꯀꯩ ꯑꯗꯣꯝꯗ ꯂꯥꯛꯂꯝꯃꯤ꯫ ꯃꯈꯣꯏ ꯑꯅꯤꯕꯨ ꯎꯕꯗ ꯊꯧꯔꯥꯅꯤꯅ ꯍꯥꯏꯔꯝꯃꯤ, "ꯏꯆꯦꯝꯃ ꯍꯣꯏ, ꯀꯔꯤꯒꯨꯝꯕ ꯑꯃꯠꯇ ꯍꯪꯖꯒꯦꯕ꯫ ꯑꯗꯣꯝꯅ ꯄꯨꯕꯤꯔꯤꯕꯗꯨꯕꯨ ꯀꯔꯤꯅꯣ ꯈꯪꯖꯕ ꯌꯥꯒꯗ꯭ꯔꯥ?" ꯅꯨꯄꯤ ꯑꯅꯤꯗꯨꯅ ꯈꯨꯝꯂꯛꯂꯝꯃꯤ, "ꯏꯕꯦꯝꯃ, ꯑꯩꯈꯣꯏꯅ ꯄꯨꯔꯤꯕꯁꯦ ꯐꯤꯖꯦꯠ ꯐꯤꯒꯥꯏ ꯐꯤꯃꯜꯅꯤ꯫ ꯌꯨꯝꯗ ꯁꯨꯝ ꯊꯝꯕꯁꯤ ꯋꯥꯏ ꯆꯤꯜꯂꯤ꯫ ꯑꯗꯨꯅ ꯂꯪꯊꯣꯛꯂꯨꯒꯦ ꯍꯥꯏꯗꯨꯅ ꯂꯥꯛꯂꯤꯕꯅꯤ꯫ ꯑꯗꯨꯒ ꯑꯩꯈꯣꯏꯗꯤ ꯐꯤꯃꯜ ꯁꯦꯠꯄꯒꯤ ꯍꯩꯅꯕꯤꯁꯨ ꯂꯩꯇꯦ꯫ ꯍꯥꯏꯕꯗꯤ ꯅꯈꯣꯏꯒꯨꯝꯕ ꯂꯥꯏꯔꯕꯤꯒꯤ ꯏꯃꯨꯡ ꯅꯠꯇꯦ꯫" ꯊꯧꯔꯥꯅꯤꯅ ꯈꯨꯝꯃꯤ, "ꯑꯗꯨꯕꯨ ꯏꯆꯦꯝꯃ ꯍꯣꯏ, ꯑꯃꯟꯕ ꯐꯤꯖꯣꯜꯁꯤꯡꯗꯣ ꯂꯪꯊꯣꯛꯄꯤꯕꯒꯤ ꯃꯍꯨꯠ ꯀꯅꯥꯒꯨꯝꯕ ꯂꯥꯏꯔꯔꯕꯤꯁꯤꯡꯗ ꯄꯤꯊꯣꯛꯄꯤꯕꯗꯤ ꯌꯥꯕꯤꯗꯕ꯭ꯔꯥ?" ꯅꯨꯄꯤ ꯑꯅꯤꯗꯨꯒꯤ ꯃꯅꯨꯡꯗ ꯑꯃꯅ ꯀꯔꯦꯝꯅꯔꯒ ꯅꯥꯄꯜ ꯇꯧꯅ ꯈꯨꯝꯂꯛꯂꯝꯃꯤ, "ꯍꯥꯏ, ꯅꯪꯅ ꯑꯩꯈꯣꯏꯗ ꯄꯥꯎꯇꯥꯛ ꯄꯤꯕ ꯌꯥꯕ ꯅꯠꯇꯦ꯫ ꯂꯪꯊꯣꯛꯅꯤꯡꯂꯒ ꯂꯪꯊꯣꯛꯀꯅꯤ, ꯂꯪꯊꯣꯛꯅꯤꯡꯗ꯭ꯔꯒꯅ ꯇꯣꯛꯀꯅꯤ꯫ ꯅꯣꯏꯒꯨꯝꯕꯒ ꯑꯣꯟꯁꯤꯟꯅꯕꯗ ꯑꯩꯈꯣꯏ ꯃꯇꯝ ꯌꯥꯝꯅ ꯃꯥꯡꯉꯤ꯫ ꯑꯩꯈꯣꯏꯁꯦ ꯈꯨꯜꯒꯤ ꯖꯃꯤꯟꯗꯥꯔꯒꯤ ꯅꯨꯄꯤꯁꯤꯡꯅꯤ꯫ ꯑꯗꯨꯒ ꯅꯍꯥꯛꯇꯤ ꯌꯦꯡꯕꯗ ꯈꯨꯜꯁꯤꯒꯤ ꯃꯤ ꯃꯥꯟꯗꯦ꯫ ꯃꯔꯝ ꯑꯁꯤꯅ ꯑꯊꯤꯕ ꯋꯥꯍꯩ ꯍꯥꯏꯅꯤꯡꯗꯦꯀꯣ, ꯅꯊꯧ ꯁꯥꯔꯛꯀꯅꯨ꯫" ꯅꯨꯄꯤꯁꯤꯡꯗꯨꯒꯤ ꯅꯥꯄꯜꯗꯨ ꯊꯧꯔꯥꯅꯤ ꯈꯪꯉꯤ, ꯑꯗꯨꯕꯨ ꯂꯧꯁꯤꯡ ꯂꯩꯕꯤꯅꯤ꯫ ꯃꯤꯠꯀꯨꯞ ꯈꯔ ꯂꯩꯔꯒ ꯇꯞꯅ ꯈꯨꯝꯂꯛꯂꯝꯃꯤ, "ꯆꯨꯝꯃꯤ ꯏꯆꯦꯝꯃ, ꯑꯩꯍꯥꯛ ꯈꯨꯜꯁꯤꯗ ꯅꯧꯅ ꯂꯥꯛꯆꯕꯅꯤ꯫ ꯍꯦꯛ ꯎꯕꯗ ꯏꯆꯦꯝꯃ ꯍꯣꯏꯁꯦ ꯁꯥꯒꯩ ꯖꯥꯠ ꯋꯥꯡꯉꯤ ꯍꯥꯏꯕ ꯈꯪꯖꯩ꯫ ꯑꯗꯨꯅꯕꯨ ꯑꯩꯅ ꯋꯥꯐꯝꯁꯦ ꯍꯥꯏꯖꯕꯅꯤ꯫ ꯑꯇꯣꯞꯄ ꯋꯥ ꯑꯃꯅ, ꯏꯆꯦꯝꯃ, ꯑꯩꯁꯦ ꯐꯤ ꯇꯨꯕꯒꯤ ꯁꯤꯟꯐꯝꯁꯤ ꯌꯥꯝꯅ ꯍꯩꯖꯩ꯫ ꯃꯁꯤꯒꯤ ꯈꯨꯗꯝ ꯑꯣꯏꯅ ꯄꯣꯠꯁꯛ ꯑꯃ ꯏꯆꯦꯝꯃ ꯍꯣꯏꯗ ꯎꯠꯆꯒꯦ꯫ ꯌꯥꯔꯕꯗꯤ ꯃꯤꯠꯀꯨꯞ ꯈꯔꯇꯪ ꯉꯥꯏꯕꯤꯗꯨꯅ ꯆꯥꯡꯌꯦꯡ ꯑꯁꯤꯕꯨ ꯌꯦꯡꯕꯤꯌꯨ꯫" ꯃꯍꯥꯛꯀꯤ ꯅꯨꯡꯁꯤꯕ ꯋꯥꯍꯩꯅ ꯁꯨꯝꯍꯠꯈꯤꯗꯨꯅ ꯅꯨꯄꯤ ꯑꯅꯤꯗꯨꯅꯁꯨ ꯌꯥꯅꯤꯡꯂꯝꯃꯤ꯫ ꯊꯧꯔꯥꯅꯤꯅ ꯃꯈꯣꯏ ꯑꯅꯤꯗꯒꯤ ꯑꯃꯟꯕ ꯐꯤꯁꯤꯡꯗꯨ ꯂꯧꯔꯒ ꯐꯤꯁꯤꯡꯗꯨ ꯑꯃꯒ ꯑꯃꯒ ꯌꯦꯇꯨꯝꯅ ꯐꯣꯠꯆꯤꯟꯅꯗꯨꯅ ꯃꯤꯠꯀꯨꯞ ꯈꯔꯗ ꯐꯖꯈ꯭ꯔꯕ ꯃꯌꯦꯛ ꯊꯣꯛꯄ ꯐꯛ ꯑꯃ ꯁꯥꯔꯝꯃꯤ꯫ ꯍꯥꯏꯔꯤꯕ ꯐꯤꯒꯤ ꯐꯛꯇꯨ ꯎꯔꯨꯕ ꯃꯇꯝꯗ ꯖꯃꯤꯟꯗꯥꯔꯒꯤ ꯅꯨꯄꯤ ꯑꯅꯤꯗꯨꯗꯤ ꯄꯥꯝꯕꯅ ꯉꯥꯎꯈ꯭ꯔꯦ꯫ ꯃꯈꯣꯏ ꯑꯅꯤꯅ ꯊꯧꯔꯥꯅꯤꯕꯨ ꯌꯥꯝꯅ ꯊꯥꯒꯠꯂꯗꯨꯅ ꯍꯥꯏꯔꯛꯂꯝꯃꯤ, "ꯑꯦ, ꯏꯅꯥꯎ ꯏꯕꯦꯝꯃ, ꯉꯁꯥꯏꯈꯩ ꯈꯪꯗꯗꯨꯅ ꯄꯪꯍꯥꯏꯁꯨ ꯍꯥꯏꯅꯈ꯭ꯔꯦ꯫ ꯅꯍꯥꯛ ꯁꯥꯎꯅꯨꯀꯣ꯫ ꯅꯍꯥꯛꯇꯤ ꯈꯨꯠ ꯁꯥ ꯍꯩꯕꯤ ꯅꯨꯄꯤ ꯑꯣꯏꯔꯝꯂꯦꯗꯅ꯫ ꯑꯩꯈꯣꯏ ꯅꯍꯥꯛꯄꯨ ꯌꯥꯝꯅ ꯊꯥꯒꯠꯆꯔꯤ꯫ ꯍꯧꯖꯤꯛ ꯑꯩꯈꯣꯏ ꯐꯛꯁꯦ ꯄꯨꯖꯈ꯭ꯔꯒꯦ꯫ ꯃꯁꯤꯒꯤ ꯃꯃꯜꯗꯤ ꯑꯩꯈꯣꯏ ꯈꯪꯗꯦ꯫ ꯇꯧꯕꯇꯕꯨ ꯍꯧꯖꯤꯛꯇꯤ ꯑꯩꯈꯣꯏ ꯁꯦꯜ ꯊꯨꯝꯁꯨ ꯀꯔꯤꯃꯠꯇ ꯌꯥꯎꯔꯛꯇꯦ꯫ ꯁꯦ, ꯁꯦ, ꯑꯃꯨꯟꯕ ꯍꯩ ꯈꯔ ꯌꯥꯎꯔꯤ꯫ ꯃꯁꯦ ꯐꯪꯕꯤꯌꯨ꯫ ꯅꯣꯡꯃ ꯑꯩꯈꯣꯏꯒꯤ ꯁꯪꯒꯥꯏꯗ ꯂꯦꯡꯊꯣꯛꯄꯤꯔꯛꯎ꯫ ꯁꯛ ꯈꯪꯅꯗꯨꯅ ꯑꯉꯝꯕ ꯃꯇꯦꯡꯁꯨ ꯄꯥꯡꯖꯒꯦ꯫" ꯑꯁꯨꯝꯅ ꯍꯥꯏꯔꯝꯂꯒ ꯖꯃꯤꯟꯗꯥꯔꯒꯤ ꯅꯨꯄꯤ ꯑꯅꯤꯗꯨꯁꯨ ꯐꯛꯇꯨ ꯌꯦꯡ ꯌꯦꯡꯗꯨꯅ ꯆꯠꯈꯤꯔꯝꯃꯤ꯫ ꯑꯃꯨꯟꯕ ꯍꯩꯁꯤꯡꯗꯨ ꯊꯧꯔꯥꯅꯤꯅ ꯂꯧꯍꯧꯔꯝꯃꯤ꯫ ꯉꯥꯏꯍꯥꯛ ꯂꯩꯔꯒ ꯃꯄꯨꯔꯣꯏꯕꯅ ꯏꯁꯤꯡ ꯄꯨꯔꯛꯂꯝꯃꯤ꯫ ꯕ꯭ꯔꯥꯍꯃꯟ ꯅꯨꯄꯥꯗꯨꯅ ꯑꯃꯨꯟꯕ ꯍꯩꯁꯤꯡꯗꯨ ꯎꯕꯗ ꯌꯥꯝꯅ ꯉꯛꯅ ꯍꯪꯂꯝꯃꯤ, "ꯊꯧꯔꯥꯅꯤ, ꯅꯍꯥꯛꯅ ꯄꯥꯏꯔꯤꯕ ꯑꯃꯨꯟꯕ ꯍꯩꯁꯤꯡꯗꯨꯕꯨ ꯀꯗꯥꯏꯗꯒꯤ ꯐꯪꯂꯛꯄꯅꯣ? ꯅꯪꯕꯨ ꯉꯁꯥꯏꯗꯤ ꯀꯔꯤꯃꯠꯇ ꯄꯥꯏꯍꯧꯗꯕꯗꯥꯏꯅꯦ?" ꯃꯄꯨꯔꯣꯏꯕꯒꯤ ꯆꯤꯡꯅꯕ ꯀꯣꯛꯅꯅꯕ ꯊꯧꯔꯥꯅꯤꯅ ꯍꯧꯈꯤꯕ ꯊꯧꯗꯣꯛꯇꯨ ꯇꯝꯂꯝꯃꯤ꯫ ꯋꯥꯔꯤꯁꯤꯡꯗꯨ ꯇꯥꯔꯕ ꯃꯇꯨꯡꯗ ꯃꯇꯩ ꯃꯅꯥꯎꯗꯨ ꯑꯃꯨꯟꯕ ꯍꯩ ꯔꯥꯁꯤꯡꯗꯨ ꯆꯥꯃꯤꯟꯅꯔꯝꯃꯤ꯫ ꯑꯗꯨꯒ ꯈꯣꯡꯅꯥꯡ ꯃꯈꯣꯡ ꯑꯗꯨꯗ ꯑꯍꯤꯡ ꯂꯦꯛꯂꯝꯃꯤ꯫ ꯃꯊꯪꯒꯤ ꯅꯨꯃꯤꯠꯅꯤ꯫ ꯊꯧꯔꯥꯅꯤꯅ ꯍꯥꯏꯖꯕ ꯃꯇꯨꯡ ꯏꯟꯅ ꯃꯇꯩ ꯃꯅꯥꯎ ꯖꯃꯤꯟꯗꯥꯔꯒꯤ ꯃꯌꯨꯝ ꯊꯤꯕ ꯂꯥꯛꯂꯝꯃꯤ꯫ ꯖꯃꯤꯟꯗꯥꯔꯅ ꯕ꯭ꯔꯥꯍꯃꯟꯗꯨ ꯎꯕꯃꯛꯇꯗ ꯀꯔꯤ ꯊꯕꯛꯀꯤ ꯂꯥꯛꯄꯅꯣ ꯍꯪꯂꯝꯃꯤ꯫ ꯃꯇꯝ ꯑꯁꯤꯗ ꯕ꯭ꯔꯥꯍꯃꯟꯅ ꯈꯨꯝꯃꯤ, "ꯈꯨꯔꯥꯏꯕꯨꯡꯉꯣ, ꯈꯨꯔꯨꯝꯖꯔꯤ꯫ ꯑꯩꯒꯤ ꯏꯃꯤꯡ ꯒꯣꯄꯥꯜ ꯀꯧꯖꯩ꯫ ꯑꯩꯍꯥꯛ ꯑꯆꯝꯕ ꯁꯤꯟꯃꯤꯅꯤ꯫ ꯑꯩ ꯑꯊꯥꯞꯄ ꯈꯨꯡꯒꯪꯗꯒꯤ ꯊꯕꯛ ꯊꯤꯕ ꯂꯥꯛꯆꯕꯅꯤ꯫ ꯌꯥꯔꯕꯗꯤ ꯈꯨꯔꯥꯏ ꯏꯕꯨꯡꯉꯣꯅ ꯆꯥꯟꯕꯤꯗꯨꯅ ꯊꯕꯛ ꯑꯃꯠꯇ ꯄꯤꯅꯕꯤꯌꯨ꯫ ꯊꯃꯣꯏ ꯁꯦꯡꯅ ꯁꯨꯖꯒꯦ꯫" ꯖꯃꯤꯟꯗꯥꯔꯅ ꯈꯨꯝꯃꯤ, "ꯌꯥꯝꯅ ꯐꯔꯦ꯫ ꯅꯍꯥꯛꯅ ꯊꯃꯣꯏ ꯁꯦꯡꯅ ꯊꯕꯛ ꯁꯨꯖꯒꯦ ꯍꯥꯏꯔꯕꯅꯤꯅ ꯑꯩ ꯋꯥ ꯍꯥꯏꯒꯦ, ꯇꯥꯔꯣ꯫ ꯅꯍꯥꯛꯇꯤ ꯌꯦꯡꯕꯗ ꯂꯥꯏꯔꯤꯛ ꯂꯥꯏꯁꯨ ꯊꯣꯏꯗꯣꯛꯅ ꯍꯩꯕ ꯃꯤ ꯃꯥꯟꯗꯦ꯫ ꯑꯩꯒꯤ ꯌꯨꯝꯁꯤꯗꯗꯤ ꯂꯥꯏꯔꯤꯛ ꯂꯥꯏꯁꯨ ꯍꯩꯔꯕꯁꯤꯡꯗꯤ ꯑꯩꯒꯤ ꯂꯂꯣꯟ ꯏꯇꯤꯛꯀꯤ ꯊꯕꯛꯇ ꯁꯤꯖꯤꯟꯅꯩꯗꯣ꯫ ꯃꯔꯝ ꯑꯁꯤꯅ ꯅꯍꯥꯛꯇꯤ ꯃꯗꯨꯁꯨ ꯅꯠꯇ꯭ꯔꯕꯅꯤꯅ ꯑꯩꯒꯤ ꯂꯧ ꯄꯔꯤ ꯈꯔ ꯂꯩꯕꯅꯤ꯫ ꯁꯦꯟꯅꯕꯤꯅꯕ ꯃꯤ ꯋꯥꯠꯂꯤꯕꯅꯤ꯫ ꯍꯌꯦꯡꯗꯒꯤ ꯂꯧꯗꯣ ꯅꯍꯥꯛꯅ ꯄꯥꯟꯅꯔꯣ꯫ ꯅꯈꯣꯏ ꯑꯅꯤꯃꯛ ꯑꯩꯅ ꯌꯨꯝ ꯑꯃ ꯄꯤꯔꯒꯦ꯫ ꯃꯁꯤꯗ ꯂꯩꯔꯒ ꯑꯌꯨꯛ ꯅꯨꯃꯤꯗꯥꯡꯒꯤ ꯆꯥꯛꯂꯦꯟꯗꯨꯃꯗꯤ ꯑꯩꯅ ꯄꯤꯒꯅꯤ꯫ ꯅꯍꯥꯛꯀꯤ ꯏꯕꯦꯝꯃꯁꯤꯅ ꯌꯨꯝꯒꯤ ꯀꯨꯞꯅꯣꯝꯗ ꯃꯇꯦꯡ ꯄꯥꯡꯗꯨꯅ ꯂꯩꯔꯣ꯫ ꯑꯗꯨꯒ ꯋꯥ ꯑꯃꯅ, ꯅꯍꯥꯛꯅ ꯑꯣꯏꯗ ꯄꯥꯗꯕ ꯑꯔꯥꯟꯕ ꯊꯕꯛ ꯍꯦꯛ ꯇꯧꯔꯛꯄ ꯃꯤꯀꯨꯞꯇ ꯅꯍꯥꯛꯀ ꯑꯩꯒ ꯀꯥꯏꯅꯒꯗꯕꯅꯤ꯫ ꯃꯁꯤ ꯅꯁꯥꯅ ꯌꯥꯔꯕ꯭ꯔꯥ?" ꯑꯁꯨꯝꯅ ꯖꯃꯤꯟꯗꯥꯔꯅ ꯃꯈꯣꯏ ꯑꯅꯤꯕꯨ ꯆꯪꯖꯐꯝ ꯄꯤꯔꯝꯃꯤ꯫ ꯅꯨꯃꯤꯠ ꯑꯗꯨꯒꯤ ꯑꯍꯤꯡꯗ ꯃꯇꯩ ꯃꯅꯥꯎꯅ ꯋꯥꯔꯤ ꯁꯥꯟꯅꯔꯝꯃꯤ꯫ "ꯑꯩꯒ꯭ꯌꯥ, ꯅꯍꯥꯛꯄꯨ ꯂꯧ ꯁꯨꯕ ꯍꯩꯒꯗ꯭ꯔꯅꯦ? ꯅꯣꯡꯃꯇꯁꯨ ꯇꯧꯔꯛꯇꯕ ꯊꯕꯛꯅꯤ꯫ ꯀꯔꯝꯅ ꯑꯁꯦꯡꯕ ꯕ꯭ꯔꯥꯍꯃꯟ ꯑꯃꯅ ꯂꯧ ꯁꯨꯗꯨꯅ ꯍꯤꯡꯗꯧꯔꯤꯕꯅꯣ? ꯑꯩꯗꯤ ꯋꯥꯗꯕ ꯉꯝꯗꯦ꯫" "ꯍꯥꯏ, ꯊꯧꯔꯥꯅꯤ, ꯇꯞꯅ ꯍꯥꯏꯌꯨꯅꯦ, ꯌꯨꯝꯕꯨ ꯇꯥꯈꯤꯅꯤꯅꯦ꯫" "ꯄꯨꯝꯅꯃꯛꯁꯦ ꯏꯕꯨꯡꯉꯣꯅ ꯑꯩꯒꯤ ꯂꯥꯏꯕꯛꯇ ꯇꯝꯕꯤꯈ꯭ꯔꯕꯅꯤ꯫ ꯂꯥꯏꯔꯤꯛ ꯂꯥꯏꯁꯨ ꯍꯩ ꯍꯥꯏꯗꯅ ꯀꯩꯗꯧꯔꯨꯅꯤ? ꯑꯩꯅ ꯕ꯭ꯔꯥꯍꯃꯟ ꯑꯃ ꯑꯣꯏꯅ ꯄꯣꯛꯂꯕꯁꯨ ꯃꯗꯨꯅ ꯑꯩꯕꯨ ꯍꯤꯡꯕ ꯋꯥꯍꯜꯂꯤ꯫" ꯃꯊꯪꯒꯤ ꯅꯨꯃꯤꯠꯅꯤ꯫ ꯍꯩꯇ ꯍꯩꯇ ꯕ꯭ꯔꯥꯍꯃꯟ ꯅꯨꯄꯥ ꯑꯗꯨꯅ ꯋꯥꯅ ꯍꯣꯠꯅꯖꯩ꯫ ꯃꯄꯨꯟꯁꯤꯒꯤ ꯁꯝꯄꯣꯠ ꯂꯥꯡꯒꯣꯜ ꯄꯥꯏꯗ꯭ꯔꯕꯁꯨ ꯍꯤꯡꯅꯕꯒꯤ ꯂꯥꯟꯐꯝꯗ ꯂꯩꯈꯣꯝ ꯂꯩꯅꯥꯡ ꯃꯔꯛꯇ ꯁꯝꯄꯣꯠ ꯃꯇꯨꯡ ꯏꯜꯂꯝꯃꯤ꯫ ꯅꯨꯃꯤꯗꯥꯡ ꯋꯥꯏꯔꯝ ꯀꯣꯔꯧ ꯅꯨꯃꯤꯠꯅ ꯂꯩꯊꯔꯛꯂꯕꯗ ꯂꯩꯈꯣꯝ ꯂꯩꯅꯥꯡ ꯊꯥꯗꯣꯛꯇꯨꯅ ꯃꯍꯥꯛꯀꯤ ꯂꯩꯐꯝ ꯇꯥꯟꯅ ꯂꯥꯛꯂꯝꯃꯤ꯫ ꯃꯍꯥꯛꯀꯤ ꯅꯨꯄꯤ ꯊꯧꯔꯥꯅꯤꯗꯤ ꯖꯃꯤꯟꯗꯥꯔꯒꯤ ꯅꯨꯄꯤꯁꯤꯡꯒꯤ ꯃꯅꯥꯏ ꯑꯃꯒꯨꯝ ꯊꯕꯛ ꯁꯨꯔꯝꯃꯤ꯫ ꯃꯍꯥꯛꯀꯤ ꯃꯇꯧ ꯎꯔꯒ ꯕ꯭ꯔꯥꯍꯃꯟ ꯅꯨꯄꯥꯗꯨ ꯂꯣꯟꯅ ꯃꯄꯤ ꯇꯩꯊꯣꯛꯂꯝꯃꯤ꯫ ꯃꯇꯧ ꯑꯁꯨꯝ ꯇꯧꯅ ꯊꯃꯣꯏ ꯁꯦꯡꯅ ꯍꯣꯠꯅꯕꯅ ꯃꯇꯩ ꯃꯅꯥꯎ ꯑꯅꯤꯃꯛ ꯖꯃꯤꯟꯗꯥꯔ ꯑꯍꯜꯅꯁꯨ ꯆꯥꯟꯕꯤꯔꯝꯃꯤ꯫ ꯃꯇꯝꯒꯤ ꯈꯣꯡꯂꯩ ꯃꯇꯨꯡ ꯏꯟꯅ ꯖꯃꯤꯟꯗꯥꯔꯒꯤ ꯂꯧꯐꯝꯗꯨ ꯕ꯭ꯔꯥꯍꯃꯟ ꯅꯨꯄꯥ ꯑꯗꯨꯅ ꯑꯃꯗ ꯑꯃꯨꯛ ꯍꯪ, ꯑꯃꯗ ꯑꯃꯨꯛ ꯇꯥꯟꯅ ꯍꯣꯠꯅꯖꯕꯗꯒꯤ ꯑꯁꯪꯕ ꯂꯧꯕꯨꯛ ꯑꯣꯏꯔꯛꯂꯝꯃꯤ꯫ ꯅꯣꯡꯃꯒꯤ ꯅꯨꯃꯤꯠ ꯑꯃꯗ ꯕ꯭ꯔꯥꯍꯃꯟꯅ ꯂꯧꯕꯨꯛꯀꯤ ꯊꯕꯛ ꯂꯣꯏꯔꯒ ꯈꯔ ꯉꯟꯅ ꯖꯃꯤꯟꯗꯥꯔꯒꯤ ꯃꯌꯨꯝꯗ ꯂꯥꯛꯂꯝꯃꯤ꯫ ꯃꯇꯝ ꯑꯁꯤꯗ ꯖꯃꯤꯟꯗꯥꯔ ꯑꯍꯜꯗꯨ ꯃꯈꯨꯠ ꯑꯅꯤ ꯇꯨꯡꯕꯨꯟꯅꯔꯗꯨꯅ ꯂꯝꯌꯥꯏꯗ ꯍꯪꯒꯠ ꯍꯟꯗꯥ ꯆꯠꯂꯒ ꯇꯧꯐꯝ ꯈꯪꯗꯕꯒꯤ ꯃꯑꯣꯡꯗ ꯂꯩꯕ ꯎꯔꯝꯃꯤ꯫ ꯃꯍꯥꯛꯀꯤ ꯃꯇꯧꯗ ꯕ꯭ꯔꯥꯍꯃꯟꯅ ꯍꯪꯉꯤ, "ꯈꯨꯔꯥꯏꯕꯨꯡꯉꯣ, ꯀꯔꯤ ꯅꯨꯡꯉꯥꯏꯇꯕꯒ ꯌꯥꯎꯕꯤꯔꯕꯒꯦ? ꯃꯥꯏꯊꯣꯡ ꯃꯛꯁꯤꯟꯅ ꯂꯩꯕ ꯎꯖꯩ꯫" ꯖꯃꯤꯟꯗꯥꯔꯅ ꯈꯨꯝꯃꯤ, "ꯒꯣꯄꯥꯜ, ꯅꯍꯥꯛ ꯂꯥꯛꯂꯕ꯭ꯔꯥ? ꯑꯩꯅ ꯊꯋꯥꯏ ꯋꯥꯔꯤꯕꯁꯦ ꯅꯉꯣꯟꯗ ꯍꯥꯏꯔꯨꯔꯒ ꯀꯔꯤ ꯀꯥꯟꯅꯅꯤ? ꯅꯍꯥꯛꯅ ꯕ꯭ꯔꯥꯍꯃꯟ ꯅꯠꯇꯕꯅꯤꯅ꯫" ꯕ꯭ꯔꯥꯍꯃꯟꯅ ꯈꯨꯝꯃꯤ, "ꯈꯨꯔꯥꯏ ꯏꯕꯨꯡꯉꯣ, ꯃꯔꯝꯗꯨ ꯈꯪꯖꯕ ꯌꯥꯒꯗ꯭ꯔꯥ?" ꯖꯃꯤꯟꯗꯥꯔꯅ ꯍꯥꯏꯔꯝꯃꯤ, "ꯅꯍꯥꯛꯁꯤ ꯄꯪꯈ꯭ꯔꯦꯗꯀꯣ꯫ ꯑꯩꯅ ꯅꯉꯣꯟꯗ ꯍꯥꯏꯔꯒ ꯀꯔꯤ ꯀꯥꯟꯅꯅꯤ? ꯅꯪꯅ ꯌꯥꯝꯅ ꯈꯪꯂꯕꯗꯤ ꯁꯦ, ꯍꯥꯏꯒꯦ ꯇꯥꯔꯣ꯫ ꯑꯩꯈꯣꯏꯒꯤ ꯂꯩꯕꯥꯛ ꯑꯁꯤꯒꯤ ꯅꯤꯡꯊꯧꯗꯣ ꯑꯩꯒꯤꯗꯤ ꯃꯔꯨꯞꯅꯤ꯫ ꯍꯌꯦꯡꯁꯦ ꯅꯤꯡꯊꯧꯒꯤ ꯑꯆꯧꯕ ꯃꯍꯥꯖꯩꯒ꯭ꯌ ꯑꯃ ꯄꯥꯡꯊꯣꯛꯀꯗꯕꯅꯤ꯫ ꯍꯥꯏꯔꯤꯕ ꯊꯧꯔꯝ ꯑꯁꯤꯗ ꯕꯦꯗ ꯁꯥꯁꯇ꯭ꯔ ꯅꯤꯡꯊꯤꯅ ꯈꯪꯂꯕ ꯕ꯭ꯔꯥꯍꯃꯟ ꯑꯃꯅ ꯊꯧꯔꯝꯗꯨꯒꯤ ꯃꯍꯥ ꯁ꯭ꯂꯣꯛ ꯕꯦꯗ ꯄꯨꯔꯥꯟ ꯃꯊꯪ ꯃꯅꯥꯎ ꯅꯥꯏꯅ ꯊꯤꯗꯨꯅ ꯃꯩꯒꯤ ꯄꯨꯖꯥ ꯇꯧꯒꯗꯕꯅꯤ꯫ ꯑꯗꯨꯕꯨ ꯌꯥꯝꯅ ꯂꯨꯔꯤꯕꯗꯤ ꯀꯣꯅꯨꯡꯒꯤ ꯕ꯭ꯔꯥꯍꯃꯟ ꯄꯟꯗꯤꯠꯇꯣ ꯃꯁꯥ ꯉꯝꯂꯛꯇꯕꯗꯒꯤ ꯐꯃꯨꯡꯗ ꯐꯝꯁꯤꯟꯅꯗꯨꯅ ꯅꯥꯗꯨꯅ ꯂꯩꯈ꯭ꯔꯦ꯫ ꯃꯍꯥꯛꯀꯤ ꯃꯍꯨꯠ ꯁꯤꯟꯕꯤꯅꯕ ꯕ꯭ꯔꯥꯍꯃꯟ ꯍꯧꯖꯤꯛꯄꯨ ꯀꯗꯥꯏꯗꯒꯤ ꯊꯤꯔꯨꯒꯗꯕꯅꯣ? ꯊꯧꯔꯝꯗꯤ ꯍꯌꯦꯡꯇ ꯉꯥꯏꯔꯦ꯫" ꯖꯃꯤꯟꯗꯥꯔꯒꯤ ꯋꯥꯐꯝ ꯇꯥꯕꯗ ꯕ꯭ꯔꯥꯍꯃꯟ ꯅꯨꯄꯥ ꯑꯗꯨꯅ ꯅꯣꯛꯂꯒ ꯈꯨꯝꯃꯤ, "ꯈꯨꯔꯥꯏꯕꯨꯡꯉꯣ, ꯃꯗꯨꯒꯤꯗꯃꯛ ꯑꯣꯏꯔꯕꯗꯤ ꯀꯔꯤꯁꯨ ꯋꯥꯕꯤꯒꯅꯨ꯫ ꯅꯅꯥꯏꯅ ꯁꯣꯏꯗꯅ ꯃꯍꯥꯖꯩꯒ꯭ꯌꯗꯨ ꯄꯥꯡꯊꯣꯛꯄ ꯉꯝꯅꯤ꯫" ꯃꯍꯥꯛꯀꯤ ꯋꯥꯐꯝ ꯇꯥꯕꯗ ꯖꯃꯤꯟꯗꯥꯔ ꯍꯧꯅ ꯅꯣꯛꯂꯝꯃꯤ, ꯑꯗꯨꯒ ꯍꯥꯏꯔꯝꯃꯤ, "ꯍꯥꯏ, ꯒꯣꯄꯥꯜ ꯍꯥꯏꯕ ꯆꯝꯐꯨꯠ, ꯅꯪꯅ ꯑꯗꯨꯝꯅ ꯐꯥꯒꯤ ꯇꯧꯕ ꯌꯥꯕ꯭ꯔꯣ? ꯀꯔꯤꯁꯨ ꯈꯪꯗ꯭ꯔꯕ ꯅꯍꯥꯛꯅ ꯕ꯭ꯔꯥꯍꯃꯟ ꯑꯃꯒꯤ ꯕꯦꯗ ꯄꯨꯔꯥꯟ ꯀꯔꯝꯅ ꯍꯥꯏꯒꯅꯤ? ꯅꯍꯥꯛꯁꯤꯕꯨ ꯉꯥꯎꯗꯧꯔꯤꯕ꯭ꯔꯥ ꯀꯔꯤꯅꯣ? ꯆꯠꯂꯨ, ꯆꯠꯂꯨ, ꯐꯨꯕꯨ ꯐꯨꯔꯛꯀꯅꯤ ꯑꯩ ꯁꯥꯎꯔꯛꯂꯕꯗꯤꯀꯣ꯫" ꯒꯣꯄꯥꯜꯅ ꯇꯞꯅ ꯃꯈꯨꯠ ꯂꯣꯟꯅꯗꯨꯅ ꯍꯥꯏꯔꯝꯃꯤ, "ꯈꯨꯔꯥꯏꯕꯨꯡꯉꯣ, ꯂꯥꯜꯂꯕꯗ ꯉꯥꯛꯄꯤꯌꯨ꯫ ꯑꯩ ꯇꯁꯦꯡꯕ ꯕ꯭ꯔꯥꯍꯃꯟꯅꯤ꯫ ꯑꯩꯅ ꯍꯤꯡꯅꯕꯒꯤ ꯄꯥꯝꯕꯩ ꯂꯩꯔꯛꯇ꯭ꯔꯕꯗ ꯈꯨꯔꯥꯏꯕꯨꯡꯉꯣꯗ ꯃꯤꯅꯝꯗꯨꯅ ꯁꯤꯟꯃꯤ ꯑꯃꯅꯤ ꯍꯥꯏꯖꯈꯤꯕꯅꯤ꯫" ꯃꯍꯥꯛꯀꯤ ꯋꯥꯐꯝ ꯇꯥꯔꯒ ꯖꯃꯤꯟꯗꯥꯔꯗꯨ ꯁꯥꯎꯔꯛꯂꯝꯃꯤ, ꯑꯗꯨꯒ ꯍꯥꯏꯔꯝꯃꯤ, "ꯀ꯭ꯔꯤꯁꯅ, ꯀ꯭ꯔꯤꯁꯅ, ꯑꯗꯨꯛ ꯆꯥꯎꯕ ꯅꯝꯊꯥꯛ! ꯅꯍꯥꯛꯅ ꯑꯩꯕꯨ ꯕ꯭ꯔꯥꯍꯃꯟ ꯑꯃꯗ ꯁꯝꯄꯣꯠ ꯂꯥꯡꯒꯣꯜ ꯄꯥꯏꯍꯟꯕꯗꯨꯒꯤ ꯄꯥꯞꯇꯨ ꯄꯨꯍꯟꯒꯗꯧꯔꯕ? ꯅꯍꯥꯛ ꯌꯨꯝꯁꯤ ꯊꯥꯗꯣꯛꯇꯨꯅ ꯊꯨꯅ ꯆꯠꯈ꯭ꯔꯣ, ꯆꯠꯂꯣ꯫ ꯑꯩꯍꯥꯛ ꯑꯣꯏꯗ ꯄꯥꯗꯕ ꯉꯥꯡꯕ ꯃꯤ ꯌꯦꯡꯅꯤꯡꯗꯦ꯫" ꯕ꯭ꯔꯥꯍꯃꯟꯅ ꯈꯨꯝꯃꯤ, "ꯆꯨꯝꯃꯤ, ꯑꯩ ꯑꯣꯏꯗꯕ ꯍꯥꯏꯈꯤ꯫ ꯃꯁꯤꯒꯤ ꯆꯩꯔꯥꯛ ꯏꯁꯥꯅ ꯌꯥꯅ ꯂꯧꯖꯒꯅꯤ꯫ ꯑꯩꯅ ꯀꯔꯤꯒꯤꯗꯃꯛ ꯑꯣꯏꯗꯕ ꯍꯥꯏꯈꯤꯕꯅꯣ ꯍꯥꯏꯕꯗꯣ ꯑꯃꯨꯛꯇꯪꯗꯤ ꯈꯨꯔꯥꯏ ꯏꯕꯨꯡꯉꯣꯅ ꯇꯥꯕꯤꯌꯨ꯫ ꯑꯩꯒꯤ ꯇꯨꯝꯂꯨꯔꯕ ꯕꯦꯗ ꯁꯥꯁꯇ꯭ꯔ ꯏꯍꯩ ꯏꯁꯤꯡ ꯑꯁꯤꯅ ꯑꯩꯕꯨ ꯆꯔꯥ ꯍꯦꯜꯍꯟꯈꯤꯕꯅꯤ꯫ ꯃꯔꯝ ꯑꯁꯤꯅ ꯍꯤꯡꯅꯅꯕ ꯍꯣꯠꯅꯕꯗ ꯑꯣꯏꯗꯕꯁꯦ ꯍꯥꯏꯈ꯭ꯔꯦ꯫ ꯈꯨꯔꯥꯏꯕꯨꯡꯉꯣ, ꯑꯩꯕꯨ ꯉꯥꯛꯄꯤꯌꯨ꯫" ꯖꯃꯤꯟꯗꯥꯔꯗꯨ ꯀꯔꯤꯃꯠꯇ ꯈꯨꯝꯗꯦ, ꯈꯨꯇꯨꯝꯅ ꯐꯛꯂꯥꯡꯗ ꯃꯇꯣꯝꯇ ꯊꯤꯟꯖꯤꯟꯖꯩ꯫ ꯃꯇꯝ ꯑꯁꯤꯗ ꯕ꯭ꯔꯥꯍꯃꯟꯅ ꯍꯥꯏꯔꯛꯂꯝꯃꯤ, "ꯈꯨꯔꯥꯏꯕꯨꯡꯉꯣ, ꯑꯩꯕꯨ ꯄꯥꯝꯗ꯭ꯔꯦ, ꯅꯨꯡꯁꯤꯗ꯭ꯔꯦ ꯈꯜꯂꯕꯁꯨ, ꯂꯩꯕꯥꯛ ꯅꯤꯡꯊꯧꯒꯤ ꯊꯧꯔꯝ ꯑꯗꯨꯇꯗꯤ ꯑꯩ ꯄꯥꯡꯊꯣꯛꯆꯔꯝꯒꯦ꯫ ꯃꯔꯝꯗꯤ ꯂꯩꯕꯥꯛ ꯅꯤꯡꯊꯧ ꯍꯥꯏꯕꯁꯤꯗꯤ ꯄ꯭ꯔꯖꯥ ꯑꯩꯈꯣꯏꯒꯤꯗꯤ ꯃꯤꯠꯅ ꯎꯕ ꯂꯥꯏꯅꯤ꯫ ꯃꯁꯤꯃꯇꯪꯗꯤ ꯌꯥꯍꯟꯕꯤꯅꯕ ꯐꯤꯒꯥꯎ ꯁꯥꯅ ꯌꯥꯖꯔꯤ꯫" ꯖꯃꯤꯟꯗꯥꯔꯗꯨ ꯍꯧꯖꯤꯛꯁꯨ ꯀꯔꯤꯃꯠꯇ ꯈꯨꯝꯗꯦ꯫ ꯕ꯭ꯔꯥꯍꯃꯟ ꯅꯨꯄꯥꯗꯨ ꯇꯧꯐꯝ ꯈꯪꯗꯅ ꯇꯞꯅ ꯃꯄꯥꯟꯂꯣꯝꯗ ꯊꯣꯔꯛꯂꯝꯃꯤ꯫ ꯇꯥꯟꯖꯥ ꯑꯁꯤꯗ ꯖꯃꯤꯟꯗꯥꯔꯅ ꯕ꯭ꯔꯥꯍꯃꯟ ꯅꯨꯄꯥ ꯑꯗꯨꯕꯨ ꯈꯥꯝꯂꯗꯨꯅ ꯍꯥꯏꯔꯝꯃꯤ, "ꯏꯕꯨꯡꯉꯣ, ꯈꯨꯔꯥꯕꯨ ꯍꯨꯟꯗꯣꯛꯂꯝꯂꯒ ꯀꯗꯥꯏꯗ ꯆꯠꯂꯤꯕꯅꯣ? ꯅꯍꯥꯛ ꯍꯧꯖꯤꯛꯃꯛ ꯀꯣꯅꯨꯡꯗ ꯑꯩꯒ ꯂꯣꯏꯅꯅ ꯂꯦꯡꯂꯁꯤ꯫" ꯖꯃꯤꯟꯗꯥꯔ ꯑꯃꯁꯨꯡ ꯕ꯭ꯔꯥꯍꯃꯟ ꯀꯣꯅꯨꯡ ꯌꯧꯔꯛꯇꯨꯅ ꯅꯤꯡꯊꯧꯕꯨ ꯈꯨꯔꯨꯝꯃꯤ꯫ ꯑꯁꯨꯝꯅ ꯅꯤꯡꯊꯧꯒꯤ ꯃꯍꯥꯖꯩꯒꯒꯤ ꯊꯧꯔꯝꯗꯨ ꯕ꯭ꯔꯥꯍꯃꯟ ꯅꯨꯄꯥ ꯑꯗꯨꯅ ꯍꯧꯅꯅꯕ ꯑꯁꯦꯡꯕ ꯐꯤꯖꯣꯜ ꯍꯣꯡꯗꯣꯛꯇꯨꯅ ꯆꯟꯗꯣꯟ ꯆꯋꯥ ꯊꯤꯟꯖꯤꯜꯂꯝꯃꯤ꯫ ꯙꯨꯛ ꯊꯥꯎꯃꯩ ꯀꯠꯆꯔꯦ꯫ ꯖꯩꯒꯒꯤ ꯃꯩꯔꯥ ꯂꯥꯡꯗꯨꯅ ꯕꯦꯗ ꯄꯨꯔꯥꯟ ꯃꯊꯪ ꯃꯊꯪ ꯊꯤꯕ ꯍꯧꯔꯝꯃꯤ꯫ ꯃꯟꯇ꯭ꯔ ꯊꯤꯅ ꯊꯤꯅ ꯕ꯭ꯔꯥꯍꯃꯟ ꯅꯨꯄꯥꯗꯨ ꯚꯛꯇꯤꯗ ꯂꯨꯞꯈꯤꯗꯨꯅ ꯃꯃꯤꯠꯇꯒꯤ ꯃꯄꯤ ꯇꯥꯅ ꯁ꯭ꯔꯤ ꯍꯔꯤꯒꯤ ꯈꯨꯌꯥꯗ ꯂꯩꯈꯜ ꯁꯨꯅ ꯀꯠꯆꯩ꯫ ꯃꯍꯥꯛꯀꯤ ꯃꯇꯧ ꯎꯔꯨꯕꯗ ꯇꯤꯜꯂꯝꯕ ꯃꯌꯥꯝꯁꯨ ꯁ꯭ꯔꯤ ꯍꯔꯤꯒꯤ ꯚꯛꯇꯤꯗ ꯄꯨꯛꯅꯤꯡ ꯂꯨꯞꯈꯤꯗꯨꯅ ꯃꯊꯃꯣꯏ ꯄꯨꯝꯁꯨꯝ ꯍꯦꯛ ꯁꯨꯝꯍꯠꯈ꯭ꯔꯦ꯫ ꯃꯈꯣꯏ ꯃꯁꯦꯜ ꯍꯥꯏꯅꯩ, "ꯍꯟꯗꯛꯀꯤ ꯄꯟꯗꯤꯠ ꯅꯍꯥ ꯑꯁꯤꯅ ꯊꯤꯕ ꯕꯦꯗ ꯄꯨꯔꯥꯟ ꯑꯁꯤꯃꯨꯛ ꯐꯖꯕ ꯈꯨꯂꯩ ꯈꯣꯟꯗꯥ ꯃꯔꯤꯛ ꯆꯨꯝꯕ ꯑꯃꯨꯛꯇꯁꯨ ꯎꯈꯤꯗ꯭ꯔꯤ꯫ ꯇꯁꯦꯡꯅ ꯚꯒꯕꯥꯟ ꯃꯁꯥꯃꯛꯅ ꯁ꯭ꯋꯌꯪ ꯑꯣꯏꯅ ꯂꯦꯡꯕꯤꯔꯛꯄ ꯁꯣꯏꯗꯅꯃꯛ ꯑꯣꯏꯒꯅꯤ꯫" ꯑꯁꯨꯝꯅ ꯍꯥꯏꯅꯔꯝꯃꯤ꯫ ꯊꯧꯔꯝꯗꯨ ꯂꯣꯏꯁꯤꯟꯕꯒ ꯅꯤꯡꯊꯧꯅ ꯂꯥꯎꯊꯣꯛꯂꯝꯃꯤ, "ꯉꯁꯤ ꯄꯥꯡꯊꯣꯛꯂꯤꯕ ꯃꯍꯥꯖꯩꯒ ꯑꯁꯤꯗ ꯅꯧꯔꯤꯕ ꯕ꯭ꯔꯥꯍꯃꯟ ꯒꯣꯄꯥꯜꯅ ꯊꯋꯥꯏ ꯇꯥꯅ ꯍꯣꯠꯅꯕꯤꯕ ꯎꯔꯒ ꯅꯤꯡꯊꯧ ꯑꯩꯒꯤ ꯄꯨꯛꯅꯤꯡ ꯄꯦꯜꯂꯦ꯫ ꯃꯔꯝ ꯑꯁꯤꯅ ꯉꯁꯤꯗꯒꯤ ꯒꯣꯄꯥꯜ ꯁꯔꯃꯕꯨ ꯀꯣꯅꯨꯡꯒꯤ ꯕ꯭ꯔꯥꯍꯃꯟ ꯄꯟꯗꯤꯠꯀꯤ ꯐꯝ ꯍꯥꯞꯂꯒꯅꯤ꯫" ꯂꯩꯕꯥꯛ ꯃꯤꯌꯥꯝꯅ ꯈꯨꯕꯥꯛ ꯍꯧꯅ ꯈꯨꯗꯨꯅ ꯂꯥꯎꯅꯔꯝꯃꯤ, "ꯏꯅꯤꯡꯊꯧꯅ ꯌꯥꯏꯐꯔꯦ, ꯕ꯭ꯔꯥꯍꯃꯟ ꯄꯟꯗꯤꯠꯅ ꯌꯥꯏꯐꯔꯦ꯫" ꯃꯤꯌꯥꯝꯒꯤ ꯅꯤꯜ ꯈꯣꯡꯕ ꯃꯔꯛꯇ ꯕ꯭ꯔꯥꯍꯃꯟ ꯅꯨꯄꯥ ꯑꯗꯨꯅ ꯖꯃꯤꯟꯗꯥꯔꯕꯨ ꯈꯨꯔꯨꯝꯂꯒ ꯍꯥꯏꯔꯝꯃꯤ, "ꯈꯨꯔꯥꯏꯕꯨꯡꯉꯣ, ꯅꯆꯥꯅ ꯑꯣꯏꯗꯕ ꯍꯥꯏꯈꯤꯕꯒꯤꯗꯃꯛ ꯅꯆꯥꯕꯨ ꯍꯧꯖꯤꯛꯁꯨ ꯉꯥꯛꯄꯤꯈꯤꯔꯣꯏꯗ꯭ꯔꯥ?" ꯖꯃꯤꯟꯗꯥꯔꯗꯨ ꯃꯃꯤꯠꯇꯒꯤ ꯃꯄꯤ ꯁꯤꯟꯊꯔꯝꯃꯤ, ꯑꯗꯨꯒ ꯇꯞꯅ ꯍꯥꯏꯔꯝꯃꯤ, "ꯏꯕꯨꯡꯉꯣ, ꯍꯥꯏꯍꯩꯗꯦ, ꯍꯥꯏꯍꯩꯗꯦ꯫ ꯑꯩꯅ ꯅꯪꯒꯨꯝꯕ ꯄꯨꯛꯆꯦꯜ ꯁꯦꯡꯕ ꯑꯃ ꯊꯦꯡꯅꯖꯔꯨꯕꯒꯤ ꯃꯍꯩꯅꯤ ꯑꯩꯅ ꯉꯁꯤ ꯐꯪꯖꯔꯤꯕꯁꯦ꯫ ꯍꯧꯖꯤꯛꯇꯤ ꯅꯍꯥꯛꯀꯤ ꯑꯋꯥꯕ ꯃꯇꯝ ꯂꯣꯏꯈ꯭ꯔꯦ꯫ ꯏꯄꯥꯕꯨ ꯊꯥꯗꯣꯛꯇꯨꯅ ꯀꯣꯅꯨꯡꯗ ꯅꯨꯡꯉꯥꯏꯅ ꯕ꯭ꯔꯥꯍꯃꯟ ꯄꯟꯗꯤꯠ ꯑꯣꯏꯗꯨꯅ ꯂꯩꯔꯣ꯫ ꯍꯣꯔꯦꯟ ꯑꯁꯪꯕ ꯃꯇꯝ ꯑꯃꯗ ꯅꯍꯥꯛꯀꯤ ꯋꯥꯖꯔꯛꯂꯕꯤ ꯏꯕꯦꯝꯃꯕꯨꯁꯨ ꯌꯨꯝꯗꯒꯤ ꯂꯧꯕ ꯂꯥꯛꯑꯣꯀꯣ꯫ ꯅꯍꯥꯛꯀꯤ ꯅꯨꯡꯉꯥꯏꯕ ꯄꯥꯎꯁꯦ ꯑꯩ ꯌꯨꯝꯗ ꯆꯠꯂꯒ ꯇꯝꯂꯨꯈꯤꯒꯦ꯫ ꯌꯥꯏꯐꯔꯣ, ꯌꯥꯏꯐꯔꯣ꯫" ꯑꯁꯨꯝꯅ ꯍꯥꯏꯔꯝꯂꯒ ꯃꯌꯨꯝꯗ ꯍꯟꯈꯤ꯫ ꯃꯇꯧ ꯑꯁꯨꯝ ꯇꯧꯅ ꯑꯋꯥꯕ ꯊꯦꯡꯈꯥꯡ ꯀꯌꯥꯃꯔꯨꯝ ꯅꯪꯖꯔꯛꯂꯕ ꯕ꯭ꯔꯥꯍꯃꯟ ꯃꯇꯩ ꯃꯅꯥꯎ ꯑꯅꯤꯗꯨ ꯀꯣꯅꯨꯡꯒꯤ ꯑꯆꯧꯕ ꯐꯝ ꯄꯥꯏꯗꯨꯅ ꯅꯨꯡꯉꯥꯏ ꯌꯥꯏꯐꯅ ꯄꯥꯟꯈꯤꯔꯝꯃꯤ꯫ ꯐꯨꯡꯒꯥ ꯋꯥꯔꯤ ꯑꯁꯤꯗꯒꯤ ꯑꯩꯈꯣꯏꯅ ꯇꯝꯖꯒꯗꯕ ꯋꯥꯐꯝꯗꯤ, ꯙꯔꯃ ꯍꯥꯏꯕꯁꯤ ꯃꯤꯑꯣꯏꯕꯅ ꯁꯦꯝꯕꯅꯤ꯫ ꯊꯃꯣꯏ ꯁꯦꯡꯕ, ꯑꯆꯨꯝꯕ ꯆꯠꯄ ꯑꯃꯁꯨꯡ ꯁꯨꯕ ꯅꯣꯝꯕ ꯀꯟꯕ, ꯊꯕꯛ ꯆꯤꯜꯍꯥꯎ ꯊꯤꯗꯕ ꯍꯥꯏꯕꯁꯤꯅ ꯃꯤꯑꯣꯏꯕꯒꯤꯗꯃꯛ ꯏꯁꯣꯔꯅꯁꯨ ꯃꯇꯦꯡ ꯄꯥꯡꯕꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫